ꯉꯁꯤꯁꯨ ꯃꯤꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯁꯛꯊꯤꯕꯤ ꯂꯥꯏꯔꯕꯤ꯫ ꯋꯥꯔꯤ ꯑꯁꯤꯕꯨ ꯏꯕꯤꯔꯛꯄꯅ ꯗꯤ.ꯑꯦꯟ. ꯈꯨꯃꯟ꯫ ꯊꯥꯏꯅ ꯃꯃꯥꯡꯉꯩꯗ ꯃꯤ ꯌꯥꯝꯅ ꯇꯥꯕ ꯈꯨꯟꯖꯥꯎ ꯑꯃ ꯂꯩꯔꯝꯃꯤ꯫ ꯍꯥꯏꯔꯤꯕ ꯈꯨꯟꯖꯥꯎ ꯑꯁꯤꯒꯤ ꯃꯇꯥꯏ ꯏꯊꯪ ꯊꯪꯕꯗꯁꯨ ꯃꯤ ꯌꯥꯝꯅ ꯄꯨꯜꯂꯤ ꯍꯥꯏꯗꯨꯅ ꯃꯤꯄꯨꯜ ꯈꯨꯜ ꯀꯧꯕ ꯈꯨꯜ ꯑꯃꯁꯨ ꯂꯩꯔꯝꯃꯤ꯫ ꯍꯥꯏꯔꯤꯕ ꯃꯤꯄꯨꯜ ꯈꯨꯜ ꯑꯁꯤꯗ ꯂꯥꯏꯔꯕꯤ ꯂꯩꯁꯥꯕꯤ ꯑꯃꯁꯨ ꯂꯩꯔꯝꯃꯤ꯫ ꯂꯥꯏꯔꯕꯤ ꯅꯨꯄꯤ ꯑꯁꯦ ꯃꯁꯛꯁꯨ ꯌꯥꯝꯅ ꯊꯤꯕ ꯅꯨꯄꯤ ꯍꯥꯏꯕꯗꯣ ꯑꯣꯏꯔꯝꯃꯤ꯫ ꯅꯨꯄꯤ ꯑꯁꯤꯒꯤ ꯃꯃꯥ ꯃꯄꯥ ꯑꯅꯤꯃꯛ ꯁꯣꯏꯅꯥꯏꯕ ꯉꯥꯛꯇ ꯑꯣꯏꯔꯝꯃꯤ꯫ ꯄꯣꯛꯂꯛꯄꯗꯒꯤ ꯑꯣꯏꯈꯤꯕꯗꯤ ꯅꯠꯇꯦ, ꯀꯔꯤꯒꯨꯝꯕ ꯊꯧꯗꯣꯛ ꯑꯃꯗꯒꯤ ꯃꯃꯥ ꯃꯄꯥ ꯑꯅꯤꯃꯛ ꯁꯣꯏꯅꯥꯏꯕ ꯑꯣꯏꯈꯤꯕꯅꯤ꯫ ꯃꯃꯥ ꯃꯄꯥ ꯑꯅꯤꯅ ꯁꯣꯏꯅꯥꯏꯈꯤꯕ ꯅꯨꯃꯤꯠ ꯑꯗꯨꯗꯒꯤ ꯇꯝꯐꯥꯅ ꯌꯨꯝ ꯑꯗꯨꯕꯨ ꯄꯨꯕ ꯇꯥꯔꯝꯃꯤ꯫ ꯇꯝꯐꯥ ꯀꯨꯝꯕꯤ ꯀꯥꯂꯦꯟ ꯅꯥꯏꯗ ꯑꯐꯪ ꯑꯐꯪꯕ ꯊꯕꯛ ꯁꯨꯖꯩ꯫ ꯂꯩꯁꯥꯕꯤ ꯑꯣꯏꯕꯒꯤ ꯅꯨꯡꯉꯥꯏꯕ ꯄꯨꯟꯁꯤ ꯑꯃ ꯍꯥꯏꯕꯗꯨꯗꯤ ꯇꯝꯐꯥꯗ ꯐꯪꯈꯤꯗ꯭ꯔꯦ꯫ ꯃꯇꯥꯔꯣꯏꯁꯤꯡꯒ ꯄꯨꯟꯅꯤꯡꯂꯕꯁꯨ ꯃꯇꯥꯔꯣꯏ ꯄꯨꯝꯅꯃꯛꯅ ꯃꯍꯥꯛꯄꯨ ꯂꯥꯞꯇꯤꯟ ꯇꯤꯟꯅꯕꯤꯕ ꯑꯃꯗꯤ ꯃꯉꯣꯟꯗ ꯐꯥꯎꯕ ꯍꯩꯅꯗꯕ ꯋꯥꯉꯥꯡ ꯀꯌꯥ ꯑꯃ ꯉꯥꯡꯕꯤꯔꯝꯃꯤ꯫ ꯅꯣꯡꯃ ꯇꯝꯐꯥꯅ ꯂꯧꯕꯨꯛꯇꯒꯤ ꯅꯨꯡꯗꯥꯡ ꯆꯥꯅꯕꯅꯤ ꯍꯥꯏꯗꯨꯅ ꯄꯦꯔꯨꯛ ꯈꯔ ꯍꯦꯛꯂꯒ ꯃꯌꯨꯝ ꯍꯜꯂꯛꯄꯗ ꯃꯤꯄꯨꯜ ꯈꯨꯜꯒꯤ ꯂꯩꯁꯥ ꯃꯌꯥꯝ ꯀꯨꯝꯍꯩ ꯑꯃ ꯍꯌꯦꯡ ꯇꯧꯒꯅꯤ ꯍꯥꯏꯕꯒꯤ ꯂꯩꯁꯥꯕꯤ ꯃꯌꯥꯝ ꯄꯨꯟꯗꯨꯅ ꯋꯥꯇꯥꯅꯔꯝꯃꯤ꯫ ꯃꯇꯝ ꯑꯗꯨꯗ ꯇꯝꯐꯥꯁꯨ ꯃꯇꯥꯔꯣꯏ ꯉꯥꯛꯇꯅꯤ ꯈꯟꯗꯨꯅ ꯏꯆꯝ ꯆꯝꯅ ꯃꯌꯥꯝ ꯇꯤꯜꯂꯤꯕ ꯃꯔꯛꯇ ꯆꯪꯖꯔꯛꯏ꯫ ꯑꯗꯨꯕꯨ ꯂꯩꯔꯝꯂꯤꯕ ꯂꯩꯁꯥꯕꯤ ꯃꯌꯥꯝꯗꯣ ꯇꯝꯐꯥ ꯂꯥꯛꯄ ꯑꯗꯨꯗ ꯍꯩꯅꯗꯕꯒꯤ ꯁꯛꯐꯝ ꯑꯃꯒ ꯂꯣꯏꯅꯅ ꯁꯨꯛꯇꯣꯛꯅꯔꯝꯃꯤ꯫ ꯄꯨꯝꯅꯃꯛ ꯑꯁꯦ ꯇꯝꯐꯥꯅꯗꯤ ꯀꯔꯤꯁꯨ ꯈꯪꯖꯗꯦ꯫ ꯃꯔꯝ ꯑꯗꯨꯅ ꯃꯈꯣꯏ ꯃꯌꯥꯝꯒꯤ ꯃꯔꯛꯇ ꯆꯪꯂꯛꯇꯨꯅ ꯑꯁꯨꯝꯅ ꯍꯥꯏꯔꯛꯏ, "ꯏꯇꯥ ꯃꯌꯥꯝ, ꯉꯁꯤꯁꯦ ꯀꯔꯤ ꯂꯩꯔꯒꯦ ꯏꯇꯥ ꯃꯌꯥꯝ ꯄꯨꯜꯂꯝꯕꯕꯣ?" ꯃꯇꯝ ꯑꯗꯨꯗ ꯁꯛ ꯐꯖꯕꯤ ꯈꯨꯜ ꯑꯗꯨꯒꯤ ꯂꯩꯁꯥꯕꯤ ꯑꯃꯅ ꯇꯝꯐꯥꯗ ꯑꯁꯨꯝꯅ ꯍꯥꯏꯔꯛꯏ, "ꯑꯇꯩ ꯀꯔꯤꯁꯨ ꯅꯠꯇꯦꯗ, ꯍꯌꯦꯡꯁꯦ ꯀꯣꯅꯨꯡꯗ ꯁꯛ ꯐꯖꯕ ꯇꯥꯟꯅꯕꯒꯤ ꯀꯨꯝꯍꯩ ꯄꯥꯡꯊꯣꯛꯀꯅꯤ ꯍꯥꯏꯅꯩ꯫ ꯃꯗꯨꯗ ꯈꯨꯜ ꯑꯁꯤꯒꯤ ꯂꯩꯁꯥꯕꯤ ꯃꯌꯥꯝꯁꯨ ꯁꯔꯨꯛ ꯌꯥꯔꯨꯅꯕ ꯋꯥꯔꯤ ꯇꯥꯟꯅꯔꯝꯕꯅꯤ꯫ ꯑꯗꯣ ꯅꯣꯏꯒꯨꯝꯕꯗꯤ ꯆꯟꯅꯔꯣꯏꯗ ꯀꯨꯝꯍꯩ ꯑꯁꯤꯗ꯫" ꯅꯨꯄꯤ ꯑꯗꯨꯒꯤ ꯋꯥꯍꯩꯗꯨ ꯇꯥꯕꯗ ꯇꯝꯐꯥ ꯏꯀꯥꯏ ꯅꯨꯡꯁꯤ ꯌꯥꯅꯔꯝꯃꯤ꯫ ꯃꯃꯥꯏ ꯑꯗꯣ ꯂꯨꯛꯊꯔꯗꯨꯅ ꯀꯔꯤꯁꯨ ꯍꯥꯏꯔꯝꯗꯅ ꯊꯣꯛꯆꯔꯛꯏ꯫ ꯃꯌꯨꯝ ꯌꯧꯔꯕꯗ ꯌꯦꯅꯈꯥ ꯑꯗꯨꯗ ꯇꯨꯃꯤꯟꯅ ꯐꯝꯂꯒ ꯃꯈꯣꯜꯗꯤ ꯊꯣꯛꯇ ꯀꯞꯆꯔꯝꯃꯤ꯫ "ꯍꯦ ꯇꯥꯏꯕꯪꯕꯨ ꯁꯦꯝꯂꯤꯕ ꯃꯄꯨ ꯏꯕꯨꯡꯉꯣ, ꯂꯥꯏꯔꯕꯤ ꯑꯩꯒꯤ ꯏꯐꯝꯗ ꯅꯍꯥꯛꯅ ꯇꯝꯕꯤꯔꯤꯕ ꯈꯨꯗꯣꯜ ꯑꯁꯤꯕꯨ ꯀꯔꯝꯕ ꯈꯨꯗꯣꯜꯅꯣ? ꯁꯛꯊꯤꯕꯤ ꯂꯥꯏꯔꯕꯤ ꯑꯩ ꯍꯤꯡꯅꯤꯡꯕ ꯄꯣꯛꯇ꯭ꯔꯦ꯫ ꯑꯩꯕꯨ ꯇꯥꯏꯕꯪ ꯐꯥꯎꯍꯟꯕꯤꯔꯛꯄ ꯏꯄꯥ ꯏꯃꯥ ꯑꯅꯤꯒꯤ ꯈꯜꯂꯒ ꯂꯥꯏꯔꯕꯤ ꯁꯛꯊꯤꯕꯤ ꯑꯩꯅ ꯍꯤꯡꯂꯛꯂꯤꯕꯅꯤ꯫ ꯑꯗꯨꯕꯨ ꯉꯁꯤꯗꯤ ꯍꯤꯡꯅꯤꯡꯕꯁꯨ ꯄꯣꯛꯇ꯭ꯔꯦ꯫ ꯑꯁꯨꯝꯅ ꯂꯩꯔꯤꯉꯩ ꯑꯁꯤꯗ ꯃꯃꯥ ꯀꯣꯝꯕꯤꯔꯩꯗꯣ ꯃꯈꯣꯡ ꯀꯥꯐꯩ ꯀꯥꯐꯩ ꯆꯩꯁꯨ ꯑꯃ ꯁꯨꯔꯒ ꯊꯥꯡꯗꯨꯅ ꯃꯅꯤꯡꯂꯣꯝꯗ ꯂꯥꯛꯂꯝꯃꯤ꯫ ꯀꯣꯝꯕꯤꯔꯩꯅ ꯃꯆꯥ ꯇꯝꯐꯥꯗ ꯌꯦꯡꯂꯨꯕꯗꯗꯤ ꯇꯝꯐꯥ ꯃꯃꯤꯠ ꯑꯅꯤꯃꯛ ꯄꯤꯔꯥꯡꯅ ꯄꯨꯝꯆꯣꯠ ꯆꯣꯠꯄ ꯃꯈꯩ ꯀꯞꯂꯤꯕꯗꯣ ꯎꯔꯝꯃꯤ꯫ ꯃꯆꯥꯒꯤ ꯃꯇꯧ ꯑꯗꯨ ꯎꯕꯗ ꯅꯨꯡꯉꯥꯏꯇ꯭ꯔꯗꯨꯅ ꯀꯣꯝꯕꯤꯔꯩ ꯃꯆꯥꯒꯤ ꯃꯅꯥꯛꯇ ꯂꯥꯛꯂꯝꯃꯤ꯫ ꯇꯝꯐꯥꯁꯨ ꯃꯃꯥꯅ ꯂꯥꯛꯂꯤꯕꯗꯨ ꯎꯔꯗꯨꯅ ꯃꯃꯤꯠ ꯑꯅꯤꯗ ꯇꯥꯔꯤꯕ ꯄꯤꯔꯥꯡꯗꯣ ꯇꯩꯊꯣꯛꯂꯒ ꯃꯣꯃꯣꯟ ꯃꯤꯅꯣꯛ ꯑꯃ ꯅꯣꯛꯂꯒ ꯑꯁꯨꯝꯅ ꯍꯥꯏꯖꯔꯛꯏ, "ꯏꯃꯥ, ꯀꯗꯥꯏ ꯆꯠꯇꯣꯏꯅꯣ? ꯑꯗꯨꯝ ꯄꯣꯊꯥꯗꯨꯅ ꯂꯩꯕ ꯌꯥꯗ꯭ꯔꯣ?" "ꯏꯃꯥꯒꯤ ꯏꯕꯦꯝꯃ, ꯏꯃꯥꯁꯦ ꯄꯣꯊꯥꯃꯟꯗꯅ ꯂꯥꯏꯅꯥ ꯑꯣꯏꯒꯗꯧꯔꯦ꯫ ꯉꯥꯏꯍꯥꯛ ꯂꯩꯔꯕꯗꯤ ꯅꯨꯃꯤꯠꯁꯨ ꯇꯥꯔꯛꯂꯅꯤ꯫ ꯅꯨꯃꯤꯠ ꯇꯥꯗ꯭ꯔꯤꯉꯩ ꯑꯏꯪꯕ ꯅꯨꯡꯁꯤꯠ ꯑꯁꯦ ꯏꯁꯥꯗ ꯌꯩꯍꯟꯅꯤꯡꯗꯨꯅ ꯊꯣꯛꯂꯛꯂꯤꯕꯅꯤ꯫ ꯑꯗꯣ ꯏꯃꯥꯒꯤ ꯇꯝꯐꯥ, ꯀꯔꯤꯒꯤꯅꯣ ꯏꯆꯥꯅ ꯃꯤꯠꯂꯨ ꯄꯤꯔꯥꯡ ꯁꯤꯟꯊ ꯃꯐꯝꯁꯤꯗ ꯂꯩꯔꯤꯕꯗꯤ?" ꯃꯃꯥꯒꯤ ꯋꯥꯍꯪ ꯑꯗꯨꯒꯤ ꯄꯥꯎꯈꯨꯝ ꯇꯝꯐꯥꯅ ꯑꯣꯟꯅ ꯇꯩꯅꯅ ꯈꯨꯝꯂꯝꯃꯤ꯫ "ꯏꯃꯥ, ꯅꯆꯥ ꯀꯩꯁꯨ ꯇꯧꯗꯤꯌꯦ꯫ ꯌꯦꯅꯈꯥ ꯑꯁꯦ ꯃꯣꯠꯃꯟꯕꯒꯤ ꯁꯦꯡꯗꯣꯛꯂꯝꯕꯅꯤ꯫ ꯑꯗꯨꯗ ꯇꯤꯟ ꯑꯃ ꯃꯤꯠꯁꯤꯗ ꯄꯥꯏꯁꯤꯟꯈꯤꯕꯗꯒꯤ ꯃꯤꯠꯀꯤ ꯄꯤꯁꯦ ꯇꯥꯔꯤꯕꯅꯤ꯫ ꯍꯧꯖꯤꯛꯄꯨꯗꯤ ꯐꯔꯦꯗ꯫" ꯑꯁꯤ ꯍꯥꯏꯗꯨꯅ ꯃꯃꯥꯅ ꯃꯍꯥꯛꯀꯤ ꯑꯋꯥꯕꯁꯦ ꯈꯪꯗꯅꯕꯅꯤ ꯍꯥꯏꯅ ꯑꯣꯟꯅꯅ ꯈꯨꯝꯖꯔꯝꯃꯤ꯫ ꯄꯨꯝꯅꯃꯛ ꯑꯣꯏꯔꯕꯁꯨ ꯃꯃꯥ ꯀꯣꯝꯕꯤꯔꯩꯅꯗꯤ ꯃꯆꯥꯒꯤ ꯑꯋꯥꯕ ꯈꯪꯂꯤꯕꯅꯤ꯫ ꯑꯗꯨꯕꯨ ꯃꯈꯥ ꯇꯥꯅꯗꯤ ꯍꯪꯈꯤꯗ꯭ꯔꯦ꯫ ꯍꯪꯂꯨꯔꯕꯁꯨ ꯇꯝꯐꯥꯅ ꯑꯁꯦꯡꯕ ꯍꯥꯏꯔꯛꯂꯔꯣꯏ ꯈꯪꯕꯅ꯫ ꯀꯣꯝꯕꯤꯔꯩꯁꯨ ꯆꯪꯈ꯭ꯔꯕꯗ ꯇꯝꯐꯥꯁꯨ ꯃꯅꯤꯡ ꯄꯨꯈ꯭ꯔꯤ ꯑꯗꯨꯗ ꯉꯁꯥꯏ ꯍꯦꯛꯂꯛꯈꯤꯕ ꯄꯦꯔꯨꯛ ꯈꯔ ꯑꯗꯨ ꯆꯥꯝꯊꯣꯛꯂꯝꯃꯤ꯫ ꯑꯁꯨꯝꯅ ꯅꯨꯃꯤꯠ ꯇꯥꯈ꯭ꯔꯦ꯫ ꯃꯤꯄꯨꯜ ꯈꯨꯜ ꯑꯁꯤꯒꯤ ꯂꯩꯁꯥ ꯑꯌꯥꯝꯕꯗꯤ ꯍꯌꯦꯡ ꯁꯛ ꯐꯖꯕ ꯇꯥꯟꯅꯕꯒꯤ ꯀꯨꯝꯍꯩ ꯌꯥꯎꯔꯅꯤ ꯈꯟꯗꯨꯅ ꯌꯥꯝꯅ ꯍꯔꯥꯎꯅꯔꯝꯃꯤ꯫ ꯈꯨꯜ ꯑꯁꯤꯗ ꯂꯩꯔꯤꯕ ꯅꯨꯄꯤ ꯈꯨꯗꯤꯡꯃꯛ ꯀꯦꯕ ꯍꯩꯕ ꯃꯔꯝꯅ ꯃꯈꯜ ꯃꯈꯥ ꯀꯌꯥꯒꯤ ꯂꯩꯔꯥꯡ ꯐꯖꯕꯒꯨꯝꯅ ꯂꯩꯁꯥ ꯃꯌꯥꯝꯁꯦ ꯐꯖꯕ ꯍꯥꯏꯕꯗꯣ ꯑꯣꯏꯔꯝꯃꯤ꯫ ꯀꯣꯝꯕꯤꯔꯩꯍꯣꯏꯒꯤ ꯌꯨꯝꯊꯪꯅꯅ ꯂꯩꯔꯤꯕ ꯆꯥꯎꯕꯒꯤ ꯏꯃꯨꯡꯗ ꯂꯩꯁꯥꯕꯤ ꯑꯃꯁꯨ ꯂꯩꯔꯝꯃꯤ꯫ ꯂꯩꯁꯥꯕꯤ ꯑꯗꯨꯒꯤ ꯃꯃꯤꯡꯗꯤ ꯂꯩꯍꯥꯎ ꯍꯥꯏꯅ ꯀꯧꯔꯝꯃꯤ꯫ ꯂꯩꯍꯥꯎꯗꯤ ꯑꯁꯤꯒꯨꯝꯕ ꯀꯨꯝꯍꯩ ꯑꯁꯦ ꯀꯌꯥ ꯄꯥꯝꯂꯝꯗꯦ꯫ ꯃꯔꯝ ꯑꯗꯨꯅ ꯂꯩꯍꯥꯎꯗꯤ ꯀꯨꯝꯍꯩ ꯑꯗꯨꯗ ꯌꯥꯎꯔꯝꯗꯦ꯫ ꯂꯩꯍꯥꯎꯅ ꯃꯃꯥ ꯂꯩꯁꯛꯇ ꯑꯁꯨꯝꯅ ꯍꯥꯏꯔꯝꯃꯤ, "ꯏꯃꯥ, ꯊꯪꯅꯕꯒꯤ ꯏꯇꯥ ꯇꯝꯐꯥꯁꯦ ꯉꯁꯤꯗꯤ ꯃꯌꯥꯝꯅ ꯉꯥꯡꯕꯤꯈ꯭ꯔꯦ꯫ ꯃꯍꯥꯛ ꯌꯥꯝꯅ ꯏꯀꯥꯏꯔꯝꯒꯅꯤ꯫ ꯑꯗꯨꯕꯨ ꯑꯩꯅꯗꯤ ꯑꯗꯨꯒꯨꯝꯕꯗꯣ ꯍꯥꯏꯅꯨ ꯍꯥꯏꯒꯦ ꯈꯟꯕꯅꯤ꯫ ꯃꯆꯤꯟ ꯀꯟꯕꯤ ꯉꯥꯛꯇꯅꯤꯅ ꯍꯥꯏꯒꯗꯕ ꯇꯟꯗꯅ ꯍꯥꯏꯈꯤꯗ꯭ꯔꯦ꯫ ꯑꯗꯣ ꯏꯃꯥ, ꯇꯝꯐꯥꯅ ꯑꯩꯕꯨ ꯂꯥꯟꯅ ꯂꯧꯔꯝꯒꯗ꯭ꯔꯥ?" "ꯂꯧꯔꯝꯃꯣꯏꯗ, ꯀꯔꯤꯒꯤ ꯂꯧꯒꯗꯧꯔꯤꯕꯅꯣ? ꯑꯗꯣ ꯏꯃꯥꯒꯤ ꯏꯕꯦꯝꯃ, ꯇꯝꯐꯥꯁꯦ ꯌꯥꯝꯅ ꯐꯕ ꯅꯨꯄꯤꯅꯤ꯫ ꯑꯇꯩꯒ ꯂꯣꯏꯅꯕꯒꯤ ꯃꯍꯨꯠꯇ ꯇꯝꯐꯥꯒ ꯑꯣꯏꯅ ꯂꯣꯏꯅ ꯇꯤꯟꯅꯔꯕꯗꯤ ꯏꯆꯥꯒꯤ ꯇꯨꯡꯒꯤ ꯄꯨꯟꯁꯤꯗ ꯀꯥꯟꯅꯕ ꯌꯥꯝꯅ ꯂꯥꯛꯀꯅꯤ꯫ ꯌꯦꯡꯉꯣꯏ, ꯑꯇꯩꯁꯤꯗꯤ ꯉꯥꯏꯍꯥꯛꯀꯤ ꯏꯔꯥꯡꯗ ꯂꯨꯞꯄ ꯏꯔꯥꯡ ꯄꯥꯝꯕꯤ ꯉꯥꯛꯇꯅꯤ꯫ ꯃꯈꯣꯏꯅ ꯇꯨꯡꯗ ꯀꯥꯟꯅꯕ ꯑꯐꯕ ꯑꯃꯠꯇ ꯄꯨꯔꯛꯑꯣꯏꯀꯣ꯫" ꯃꯃꯥꯅ ꯍꯥꯏꯔꯝꯂꯤꯕ ꯋꯥꯍꯩ ꯈꯔ ꯑꯁꯦ ꯂꯩꯍꯥꯎꯒꯤ ꯃꯐꯝꯗꯗꯤ ꯇꯥꯡꯂꯕ ꯂꯟꯅꯤ ꯈꯟꯖꯈꯤ꯫ ꯑꯁꯨꯝꯅ ꯑꯍꯤꯡ ꯑꯁꯤꯗꯤ ꯍꯧꯈ꯭ꯔꯦ꯫ ꯃꯊꯪꯒꯤ ꯅꯨꯃꯤꯠꯅꯤ꯫ ꯃꯤꯄꯨꯜ ꯈꯨꯜ ꯑꯁꯤꯒꯤ ꯂꯩꯁꯥꯕꯤ ꯑꯌꯥꯝꯕ ꯈꯨꯟꯖꯥꯎꯗ ꯆꯠꯇꯨꯅ ꯐꯖꯕ ꯐꯤꯖꯦꯠ ꯂꯩꯇꯦꯡ ꯑꯃꯗꯤ ꯑꯀꯦ ꯑꯃꯧꯒꯤ ꯄꯣꯠꯂꯝ ꯀꯌꯥ ꯂꯩꯅꯔꯝꯃꯤ꯫ ꯑꯗꯨꯕꯨ ꯇꯝꯐꯥꯗꯤ ꯃꯗꯨꯗ ꯋꯥꯈꯜ ꯂꯨꯞꯄꯒꯤ ꯃꯍꯨꯠ ꯏꯃꯨꯡꯒꯤ ꯊꯕꯛ ꯑꯃꯗꯤ ꯃꯃꯥ ꯃꯄꯥꯒꯤ ꯁꯦꯕꯥ ꯇꯧꯗꯨꯅ ꯂꯩꯔꯝꯃꯤ꯫ ꯂꯩꯍꯥꯎꯁꯨ ꯍꯥꯏꯔꯤꯕ ꯁꯛꯍꯦꯟꯕꯤ ꯇꯥꯟꯅꯕꯒꯤ ꯀꯨꯝꯍꯩ ꯑꯗꯣ ꯄꯥꯝꯗꯕꯅ ꯃꯍꯥꯛꯁꯨ ꯌꯨꯝꯒꯤ ꯑꯣꯏꯕ ꯊꯕꯛ ꯀꯌꯥ ꯇꯧꯔꯝꯃꯤ꯫ ꯈꯨꯜ ꯑꯁꯤꯒꯤ ꯂꯩꯁꯥꯕꯤ ꯈꯔꯗꯤ ꯂꯩꯍꯥꯎꯅ ꯀꯨꯝꯍꯩ ꯌꯥꯎꯗꯕ ꯑꯁꯤꯗ ꯍꯔꯥꯎꯕ ꯑꯄꯦꯟꯕ ꯄꯣꯛꯂꯝꯃꯤ꯫ ꯃꯔꯝꯗꯤ ꯂꯩꯍꯥꯎ ꯈꯨꯜ ꯑꯁꯤꯗ ꯃꯉꯣꯟꯗꯒꯤ ꯍꯦꯟꯅ ꯐꯖꯕꯤ ꯀꯅꯥꯁꯨ ꯂꯩꯇꯦ꯫ ꯑꯗꯨꯕꯨ ꯂꯩꯍꯥꯎꯗꯤ ꯑꯁꯤꯒꯨꯝꯕ ꯀꯨꯝꯍꯩ ꯑꯁꯤꯕꯨ ꯄꯥꯝꯗꯕꯅ ꯆꯠꯆꯗꯕꯅꯤ꯫ ꯉꯥꯏꯍꯥꯛꯀꯤ ꯃꯇꯨꯡ ꯇꯝꯐꯥꯒꯤ ꯃꯌꯨꯝꯗ ꯂꯩꯍꯥꯎ ꯂꯥꯛꯂꯝꯃꯤ, ꯑꯗꯨꯒ ꯁꯨꯃꯥꯡꯗ ꯂꯦꯞꯇꯨꯅ ꯇꯝꯐꯥꯕꯨ ꯀꯧꯖꯔꯛꯏ꯫ "ꯍꯣ ꯏꯇꯥ ꯇꯝꯐꯥ, ꯏꯇꯥ ꯇꯝꯐꯥꯎ!" ꯃꯄꯥꯟꯗ ꯀꯧꯔꯤꯕꯗꯣ ꯇꯝꯐꯥꯁꯨ ꯇꯥꯔꯗꯨꯅ ꯏꯃꯨꯡꯗꯒꯤ ꯊꯣꯛꯂꯛꯂꯝꯃꯤ꯫ "ꯑꯦ, ꯏꯇꯥ, ꯌꯥꯝ ꯊꯥꯖꯗꯤꯌꯦ꯫ ꯀꯩ ꯂꯩꯒꯦ? ꯂꯥꯛꯑꯣ, ꯀꯥꯈꯠꯂꯛꯑꯣ, ꯏꯃꯨꯡꯗ ꯆꯪꯁꯤ꯫" "ꯏꯇꯥ ꯇꯝꯐꯥ, ꯀꯩꯁꯨ ꯂꯩꯇꯦꯗ꯫ ꯏꯁꯤꯡ ꯈꯣꯡꯗꯒꯤ ꯏꯁꯤꯡ ꯁꯣꯛꯂꯨꯁꯦ ꯍꯥꯏꯒꯦ ꯇꯧꯕꯅꯤ꯫ ꯑꯗꯣ ꯏꯇꯥ, ꯊꯦꯡꯈ꯭ꯔꯅꯤ꯫ ꯂꯥꯛꯑꯣ, ꯑꯌꯨꯛꯀꯤ ꯆꯥꯛ ꯏꯁꯤꯡꯁꯨ ꯊꯣꯡꯒꯗꯣꯏꯅꯤ꯫" ꯇꯝꯐꯥꯁꯨ ꯏꯃꯨꯡꯗꯒꯤ ꯂꯩꯕꯥꯛꯀꯤ ꯄꯨꯟ ꯑꯃ ꯄꯨꯊꯣꯔꯛꯇꯨꯅ ꯃꯄꯥꯟꯗ ꯑꯃꯨꯛ ꯊꯣꯛꯂꯛꯏ, ꯑꯗꯨꯒ ꯂꯩꯍꯥꯎꯒ ꯃꯈꯣꯏ ꯑꯅꯤ ꯏꯁꯤꯡ ꯁꯣꯛꯄ ꯂꯥꯛꯃꯤꯟꯅꯔꯝꯃꯤ꯫ ꯂꯩꯀꯥꯏ ꯑꯗꯨꯒꯤ ꯂꯩꯁꯥꯕꯤ ꯀꯌꯥꯁꯨ ꯈꯨꯟꯖꯥꯎꯒꯤ ꯀꯩꯊꯦꯜꯗ ꯆꯠꯂꯨꯕꯗꯒꯤ ꯍꯜꯂꯛꯅꯔꯝꯃꯤ꯫ ꯃꯈꯣꯏꯅ ꯂꯥꯛꯂꯤꯕ ꯂꯝꯕꯤ ꯑꯗꯨꯗ ꯇꯝꯐꯥ ꯑꯃꯗꯤ ꯂꯩꯍꯥꯎꯁꯨ ꯃꯈꯨꯠꯇ ꯂꯩꯕꯥꯛꯀꯤ ꯄꯨꯟ ꯑꯃꯃꯝ ꯄꯥꯏꯔꯗꯨꯅ ꯂꯥꯛꯂꯤꯕꯗꯣ ꯃꯈꯣꯏꯁꯤꯡ ꯑꯗꯨꯅ ꯎꯔꯝꯃꯤ꯫ ꯇꯝꯐꯥ ꯑꯃꯗꯤ ꯂꯩꯍꯥꯎꯁꯨ ꯂꯝꯕꯤꯒꯤ ꯅꯥꯀꯟꯗ ꯂꯩꯔꯤꯕ ꯏꯁꯤꯡꯈꯣꯡ ꯑꯗꯨꯗꯒꯤ ꯏꯁꯤꯡ ꯁꯣꯛꯂꯤꯉꯩ ꯂꯩꯁꯥꯕꯤꯁꯤꯡ ꯑꯗꯨꯁꯨ ꯌꯧꯔꯛꯂꯝꯃꯤ꯫ ꯇꯝꯐꯥ ꯑꯃꯗꯤ ꯂꯩꯍꯥꯎ ꯏꯁꯤꯡ ꯑꯗꯣ ꯁꯣꯛꯂꯒ ꯀꯥꯈꯠꯂꯛꯏ꯫ ꯃꯗꯨꯗ ꯈꯨꯜꯒꯤ ꯂꯩꯁꯥꯕꯤ ꯃꯌꯥꯝꯅ ꯑꯁꯨꯝꯅ ꯃꯈꯣꯏ ꯑꯅꯤꯗ ꯑꯣꯟꯁꯤꯟꯗꯨꯅ ꯍꯥꯏꯔꯛꯏ, "ꯏꯇꯥ ꯃꯌꯥꯝ, ꯅꯣꯏꯕꯨ ꯑꯃꯨꯛꯇ ꯉꯥꯏꯈꯣꯅꯦ꯫ ꯂꯩꯕꯥꯛ ꯑꯁꯤꯒꯤ ꯀꯣꯅꯨꯡ ꯆꯠꯂꯝꯗꯥꯏ ꯅꯨꯃꯤꯠꯁꯦ ꯍꯩꯅꯗꯕꯤ ꯑꯅꯤꯁꯦ ꯂꯝꯕꯤꯁꯤꯗ ꯊꯦꯡꯅꯔꯦꯗꯣ꯫ ꯇꯝꯐꯥ ꯍꯥꯏꯕꯤ ꯁꯛꯊꯤꯕꯤꯁꯦ ꯑꯣꯟꯊꯣꯛꯅꯕꯨ ꯉꯝꯈ꯭ꯔꯦꯅꯦꯀꯣ꯫ ꯑꯩꯈꯣꯏꯗꯒ ꯑꯣꯏꯔꯝꯃꯨ ꯈꯪꯒꯗꯕꯅꯤ꯫ ꯑꯗꯨꯕꯨ ꯃꯔꯥꯏꯕꯛ ꯐꯕꯅ ꯑꯩꯈꯣꯏꯗꯗꯤ ꯊꯣꯛꯍꯧꯗ꯭ꯔꯦ꯫ ꯂꯥꯛꯑꯣ, ꯆꯠꯂꯁꯤ ꯏꯇꯥꯁꯤꯡ꯫ ꯑꯅꯤꯁꯤꯒꯅꯦ ꯑꯣꯟꯁꯤꯟꯅꯔꯒ ꯑꯩꯈꯣꯏ ꯂꯦꯝꯃꯣꯏ꯫ ꯑꯩꯈꯣꯏꯗꯤ ꯃꯣꯏꯒꯨꯝꯅ ꯊꯤꯕ ꯅꯠꯇꯦ, ꯑꯗꯨꯅ ꯀꯣꯅꯨꯡꯗ ꯉꯁꯤꯗꯤ ꯀꯨꯝꯍꯩ ꯌꯥꯎꯔꯨꯗꯣꯏꯅꯤ꯫" ꯑꯁꯤ ꯍꯥꯏꯔꯒ ꯂꯩꯁꯥꯕꯤꯁꯤꯡ ꯑꯗꯣ ꯈꯣꯡꯂꯩ ꯊꯨꯅ ꯊꯣꯛꯈꯤꯔꯝꯃꯤ꯫ ꯇꯝꯐꯥꯗꯤ ꯃꯈꯣꯡ ꯑꯅꯤꯃꯛ ꯊꯥꯡꯕ ꯊꯣꯛꯇꯕ ꯃꯈꯩ ꯐꯥꯖꯤꯟꯈꯤꯕꯒꯨꯝ ꯃꯐꯝ ꯑꯗꯨꯗꯒꯤ ꯈꯣꯡꯀꯥꯞ ꯑꯃ ꯐꯥꯎꯕ ꯊꯥꯡꯗꯅ ꯀꯞꯇꯨꯅ ꯂꯩꯈ꯭ꯔꯦ꯫ "ꯍꯦ ꯇꯥꯏꯕꯪ ꯃꯄꯨ, ꯅꯍꯥꯛꯇꯤ ꯄꯨꯝꯅꯃꯛ ꯑꯁꯦ ꯎꯕꯤꯔꯝꯒꯅꯤꯀꯣ꯫ ꯅꯣꯡꯃꯒꯤ ꯆꯔꯥ ꯅꯥꯝꯃ ꯋꯥꯠꯇꯅꯕ ꯑꯁꯨꯛ ꯋꯥꯅ ꯍꯣꯠꯅꯔꯤꯉꯩ ꯑꯁꯤꯗ ꯊꯃꯣꯏ ꯀꯥꯏꯕ ꯋꯥꯍꯩ ꯑꯃꯗꯤ ꯄꯨꯕ ꯊꯥꯡꯕ ꯉꯝꯗ꯭ꯔꯕ ꯃꯤꯆꯩ ꯃꯌꯥꯝꯁꯦ ꯅꯍꯥꯛꯅꯗꯤ ꯇꯥꯕꯤꯔꯝꯒꯅꯤꯀꯣ꯫" ꯑꯁꯤ ꯍꯥꯏꯗꯨꯅ ꯊꯃꯣꯏ ꯄꯦꯟꯅ ꯀꯞꯆꯔꯤ꯫ ꯂꯩꯍꯥꯎꯁꯨ ꯇꯝꯐꯥꯒꯤ ꯃꯑꯣꯡ ꯃꯇꯧ ꯑꯗꯨꯗ ꯃꯊꯃꯣꯏ ꯑꯗꯣ ꯀꯥꯏꯈꯤꯔꯝꯃꯤ꯫ ꯂꯩꯍꯥꯎꯅ ꯇꯝꯐꯥꯕꯨ ꯊꯦꯝꯕ ꯌꯥꯕ ꯊꯦꯝꯂꯝꯃꯤ, ꯑꯗꯨꯕꯨ ꯇꯝꯐꯥꯗꯤ ꯍꯦꯟꯅ ꯑꯗꯨꯝ ꯀꯞꯂꯛꯈꯤ꯫ ꯑꯔꯣꯏꯕ ꯑꯣꯏꯅ ꯂꯩꯍꯥꯎꯅ ꯑꯁꯨꯝꯅ ꯍꯥꯏꯔꯛꯏ, "ꯏꯇꯥ ꯇꯝꯐꯥ, ꯅꯍꯥꯛꯅ ꯀꯞꯂꯤꯕꯗꯣ ꯃꯔꯝ ꯆꯥꯗꯦ꯫ ꯌꯦꯡꯉꯨ, ꯇꯥꯏꯕꯪꯄꯥꯜ ꯑꯁꯤꯗ ꯂꯦꯡꯂꯤ ꯄꯥꯜꯂꯤꯕ ꯄꯨꯝꯅꯃꯛ ꯑꯁꯦ ꯁꯛꯆꯨ ꯑꯃꯠꯇ ꯃꯥꯟꯅꯗꯦ꯫ ꯁꯥ ꯁꯟꯗꯁꯨ ꯑꯃꯨꯕ, ꯑꯉꯥꯡꯕ, ꯑꯉꯧꯕ ꯃꯈꯜ ꯃꯈꯜ ꯀꯌꯥꯅꯤ꯫ ꯅꯍꯥꯛꯁꯨ ꯈꯪꯂꯤꯕ ꯅꯠꯇ꯭ꯔꯥ? ꯃꯌꯥꯝꯅ ꯏꯇꯥꯕꯨ ꯁꯛꯊꯤꯕꯤꯅꯤ ꯍꯥꯏꯔꯕꯁꯨ ꯑꯩꯒꯤ ꯃꯤꯠꯇꯗꯤ ꯏꯇꯥꯃꯨꯛ ꯅꯨꯡꯁꯤꯕ ꯂꯩꯇꯦ꯫ ꯑꯁꯨꯝꯅ ꯋꯥꯈꯜ ꯋꯥꯅ ꯂꯩꯒꯗꯧ ꯁꯔꯨꯛ ꯏꯄꯥ ꯏꯃꯥꯕꯨ ꯅꯣꯛꯍꯟꯗꯨꯅ ꯅꯨꯡꯉꯥꯏꯍꯟꯕꯅ ꯐꯠꯇ꯭ꯔꯥ?" ꯂꯩꯍꯥꯎꯒꯤ ꯋꯥꯍꯩ ꯑꯁꯤꯅ ꯍꯟꯗꯛꯇꯤ ꯇꯝꯐꯥꯗ ꯊꯧꯅꯥ ꯑꯃ ꯍꯥꯞꯄꯒꯨꯝꯅ ꯇꯝꯐꯥꯒꯤ ꯊꯃꯣꯏꯗ ꯐꯥꯎꯖꯈꯤ꯫ ꯇꯝꯐꯥꯒꯤ ꯃꯤꯠꯂꯨ ꯑꯅꯤꯗ ꯁꯤꯟꯊꯔꯤꯕ ꯄꯤꯔꯥꯡ ꯑꯗꯣ ꯇꯩꯊꯣꯛꯂꯒ ꯂꯩꯍꯥꯎꯗ ꯆꯠꯂꯁꯤ ꯍꯥꯏꯔꯝꯃꯤ꯫ ꯑꯁꯨꯝꯅ ꯇꯝꯐꯥꯒꯤ ꯁꯣꯟꯊꯔꯨꯔꯕ ꯄꯨꯛꯅꯤꯡ ꯍꯛꯆꯥꯡꯕꯨ ꯃꯇꯥ ꯂꯩꯍꯥꯎꯅ ꯊꯧꯅꯥ ꯍꯥꯞꯄꯤꯈꯤ꯫ ꯑꯃꯔꯣꯝꯗ ꯆꯥꯛ ꯇꯣꯛꯅꯔꯕ ꯃꯇꯨꯡꯅꯤ꯫ ꯈꯨꯜ ꯑꯗꯨꯒꯤ ꯂꯩꯁꯥꯕꯤ ꯀꯌꯥ ꯀꯣꯅꯨꯡ ꯆꯠꯅꯕ ꯍꯧꯈ꯭ꯔꯦ꯫ ꯑꯃꯔꯣꯝꯗꯅ ꯇꯝꯐꯥꯗꯤ ꯆꯥꯛ ꯇꯣꯛꯂꯕ ꯃꯇꯨꯡ ꯈꯨꯟꯖꯥꯎꯗ ꯂꯥꯛꯇꯨꯅ ꯏꯅꯥꯛ ꯈꯨꯟꯕ ꯌꯨꯝ ꯑꯃ ꯑꯅꯤꯗ ꯆꯪꯗꯨꯅ ꯊꯕꯛ ꯁꯨꯖꯒꯦ ꯍꯥꯏꯔꯝꯃꯤ꯫ ꯈꯨꯟꯖꯥꯎꯒꯤ ꯃꯤ ꯑꯌꯥꯝꯕꯁꯨ ꯀꯣꯅꯨꯡ ꯆꯠꯈꯤꯕꯅ ꯃꯤ ꯀꯅꯥꯁꯨ ꯂꯩꯔꯝꯗ꯭ꯔꯦ꯫ ꯑꯗꯨꯅ ꯊꯕꯛ ꯑꯃꯠꯇ ꯐꯪꯂꯔꯣꯏ ꯈꯟꯗꯨꯅ ꯄꯨꯛꯅꯤꯡ ꯋꯥꯗꯨꯅ ꯂꯩꯔꯤꯉꯩ ꯍꯅꯨꯕꯤ ꯑꯃꯅ ꯇꯝꯐꯥꯒꯤ ꯃꯅꯥꯛꯇ ꯆꯪꯂꯛꯇꯨꯅ ꯑꯁꯨꯝꯅ ꯍꯥꯏꯔꯛꯏ, "ꯏꯁꯨ ꯅꯨꯄꯤ, ꯅꯍꯥꯛꯄꯨ ꯃꯐꯝ ꯑꯁꯤꯗꯒꯤꯔꯥ?" "ꯏꯕꯣꯛ, ꯑꯩꯗꯤ ꯃꯐꯝ ꯑꯁꯤꯗꯒꯤ ꯅꯠꯆꯗꯦ, ꯃꯤꯄꯨꯜ ꯈꯨꯜꯗꯒꯤꯅꯤ꯫ ꯀꯔꯤ ꯇꯥꯛꯄꯤꯒꯦ ꯍꯥꯏꯕꯅꯣ ꯏꯕꯣꯛ?" "ꯏꯁꯨ ꯅꯨꯄꯤ, ꯑꯇꯩꯒꯤ ꯅꯠꯇꯦ, ꯏꯕꯣꯛꯇꯤ ꯑꯍꯟ ꯑꯣꯏꯈꯤꯕꯅ ꯃꯤꯠꯁꯤꯁꯨ ꯃꯌꯦꯛ ꯁꯦꯡꯅ ꯎꯗ꯭ꯔꯦ꯫ ꯍꯧꯖꯤꯛꯇ ꯏꯕꯣꯛꯁꯨ ꯏꯕꯣꯛꯀꯤ ꯍꯥꯃꯦꯡ ꯃꯌꯥꯝꯗꯣ ꯃꯆꯤꯟꯖꯥꯛ ꯄꯤꯖꯒꯦ ꯍꯥꯏꯗꯨꯅ ꯌꯨꯝꯗꯒꯤ ꯄꯨꯊꯣꯔꯛꯄꯅꯤ꯫ ꯑꯗꯨꯕꯨ ꯍꯥꯃꯦꯡ ꯃꯌꯥꯝꯗꯣ ꯁꯦꯟꯅꯔꯤꯉꯩ ꯏꯕꯣꯛꯀꯤ ꯉꯛꯇ ꯁꯤꯕ ꯁꯅꯥꯒꯤ ꯃꯔꯤꯛ ꯑꯃ ꯇꯠꯇꯨꯅ ꯇꯥꯈ꯭ꯔꯦ꯫ ꯏꯕꯣꯛꯁꯨ ꯂꯤꯛ ꯑꯗꯣ ꯇꯥꯍꯧꯔꯤꯕ ꯃꯐꯝ ꯑꯗꯣ ꯍꯟꯖꯤꯟ ꯍꯟꯖꯤꯟ ꯊꯤꯕꯅꯤ꯫ ꯐꯪꯕ ꯀꯧꯕ ꯂꯩꯈꯤꯗ꯭ꯔꯦ꯫ ꯌꯥꯔꯒꯗꯤ ꯏꯁꯨꯅ ꯏꯕꯣꯛꯀꯤ ꯂꯤꯛ ꯑꯁꯦ ꯑꯃꯨꯛꯇ ꯊꯤꯕꯤꯌꯨ ꯍꯥꯏꯒꯦ ꯇꯧꯕꯅꯤ꯫ ꯀꯔꯤꯒꯨꯝꯕ ꯂꯤꯛ ꯑꯗꯣ ꯐꯪꯂꯕꯗꯤ ꯏꯁꯨꯒꯤ ꯍꯥꯃꯦꯡ ꯑꯅꯤ ꯏꯕꯣꯛꯅ ꯄꯤꯊꯣꯛꯀꯦ꯫" ꯑꯍꯟ ꯑꯗꯨꯅ ꯍꯥꯏꯔꯤꯕꯗꯣ ꯇꯝꯐꯥꯅꯁꯨ ꯌꯥꯔꯝꯃꯤ꯫ ꯑꯗꯨꯕꯨ ꯌꯨꯝꯗꯗꯤ ꯆꯥꯅꯤꯡꯉꯥꯏ ꯆꯦꯡꯁꯨ ꯃꯔꯨ ꯑꯃ ꯐꯥꯎꯕ ꯂꯩꯇꯕꯅ ꯍꯥꯏꯔꯤꯕꯗꯣ ꯌꯥꯁꯤ ꯀꯗꯥꯏ, ꯌꯥꯔꯣꯏꯁꯤ ꯀꯗꯥꯏ ꯈꯟꯖꯥꯟꯅꯔꯦ꯫ ꯑꯗꯨꯕꯨ ꯑꯍꯟ ꯑꯗꯨꯒꯤ ꯑꯋꯥꯕ ꯑꯗꯨꯕꯨꯗꯤ ꯃꯇꯦꯡ ꯄꯥꯡꯅꯤꯡꯂꯝꯃꯤ꯫ ꯑꯁꯨꯝꯅ ꯇꯝꯐꯥ ꯋꯥꯈꯜ ꯈꯜꯂꯤꯉꯩ ꯑꯍꯟ ꯑꯗꯨꯅ ꯑꯃꯨꯛ ꯃꯈꯥ ꯇꯥꯔꯛꯂꯝꯃꯤ, "ꯏꯁꯨ ꯅꯨꯄꯤ, ꯀꯩꯗꯧꯔꯒꯦ? ꯇꯨꯃꯤꯟꯅ ꯑꯃꯨꯛ ꯂꯩꯔꯕꯗꯤ? ꯏꯕꯣꯛꯅ ꯍꯥꯏꯔꯤꯕꯁꯦ ꯏꯁꯨꯅ ꯌꯥꯅꯤꯡꯗ꯭ꯔꯕꯔꯣ?" "ꯏꯕꯣꯛ, ꯑꯗꯨꯒꯤ ꯅꯠꯇꯦ꯫ ꯅꯁꯨꯗꯤ ꯅꯣꯡꯃꯒꯤ ꯊꯕꯛ ꯑꯐꯪꯕ ꯑꯃ ꯁꯨꯔꯒ ꯁꯣꯏꯅꯥꯏꯔꯕ ꯑꯩꯒꯤ ꯏꯄꯥ ꯏꯃꯥꯕꯨ ꯃꯕꯨꯛ ꯄꯨꯔꯤꯕꯅꯤ꯫ ꯉꯁꯤ ꯅꯨꯡꯗꯥꯡꯒꯤ ꯆꯥꯅꯤꯡꯉꯥꯏ ꯑꯃꯠꯇ ꯂꯩꯍꯧꯗꯦ꯫ ꯃꯔꯝ ꯑꯗꯨꯅ ꯊꯕꯛ ꯁꯨꯕ ꯂꯥꯛꯆꯕꯅꯤ꯫ ꯑꯕꯣꯛꯀꯤ ꯃꯇꯦꯡꯗꯣ ꯄꯥꯡꯖꯔꯒꯦ꯫ ꯉꯁꯤꯒꯤ ꯆꯦꯡ ꯈꯨꯌꯥ ꯑꯃꯅꯤꯗ ꯑꯣꯏꯔꯕꯁꯨ ꯏꯕꯣꯛꯅ ꯅꯁꯨꯗ ꯄꯤꯅꯕꯤꯌꯨ꯫" ꯑꯍꯟ ꯑꯣꯏꯔꯕꯤ ꯍꯅꯨꯕꯤ ꯑꯗꯨꯁꯨ ꯄꯨꯛꯆꯦꯜ ꯌꯥꯝꯅ ꯆꯥꯎꯕ ꯑꯍꯟ ꯑꯃꯅꯤ꯫ ꯃꯔꯝ ꯑꯗꯨꯅ ꯑꯁꯨꯝꯅ ꯍꯥꯏꯔꯛꯏ, "ꯏꯁꯨꯒꯤ ꯊꯃꯣꯏ ꯄꯦꯟꯅꯅꯕ ꯏꯕꯣꯛꯅ ꯁꯣꯏꯗꯅ ꯄꯤꯒꯅꯤ꯫ ꯂꯥꯛꯂꯣ, ꯆꯠꯂꯁꯤ꯫" ꯑꯁꯨꯝꯅ ꯇꯝꯐꯥ ꯑꯃꯗꯤ ꯑꯍꯟ ꯑꯗꯣ ꯍꯥꯃꯦꯡ ꯁꯦꯟꯅꯐꯝ ꯑꯗꯨꯗ ꯂꯥꯛꯂꯝꯃꯤ꯫ ꯍꯥꯃꯦꯡ ꯁꯦꯟꯅꯐꯝ ꯌꯧꯔꯕꯗ ꯑꯍꯟ ꯑꯗꯨꯅ ꯇꯝꯐꯥꯗ ꯑꯁꯨꯝꯅ ꯍꯥꯏꯔꯛꯏ, "ꯏꯁꯨ ꯅꯨꯄꯤ, ꯃꯐꯝ ꯑꯁꯨꯋꯥꯏꯗꯅꯤ ꯇꯥꯍꯧꯔꯤꯕꯁꯤ꯫ ꯅꯍꯥꯛꯁꯨ ꯊꯤꯌꯨ, ꯏꯕꯣꯛꯁꯨ ꯊꯤꯒꯦꯀꯣ꯫" ꯑꯁꯤ ꯍꯥꯏꯔꯒ ꯑꯍꯟ ꯑꯗꯨꯒꯤ ꯇꯥꯍꯧꯈꯤꯕ ꯂꯤꯛ ꯑꯗꯣ ꯊꯤꯕ ꯍꯧꯔꯛꯂꯝꯃꯤ꯫ ꯂꯝꯍꯥꯡ ꯑꯣꯏꯕ, ꯁꯥꯟꯅꯕꯨꯡ ꯑꯣꯏꯕ ꯃꯐꯝ ꯑꯣꯏꯕꯅ ꯅꯥꯄꯤꯁꯨ ꯃꯔꯥꯡ ꯀꯥꯏꯅ ꯍꯧꯔꯝꯃꯤ꯫ ꯂꯤꯛ ꯑꯗꯣ ꯊꯤꯔꯛꯄꯗ ꯄꯨꯡꯖꯥ ꯈꯔꯁꯨ ꯍꯧꯖꯤꯟꯈ꯭ꯔꯦ꯫ ꯑꯗꯨꯕꯨ ꯂꯤꯛ ꯑꯗꯨꯗꯤ ꯐꯪꯕ ꯀꯧꯕ ꯂꯩꯈꯤꯗ꯭ꯔꯦ꯫ ꯇꯝꯐꯥꯁꯨ ꯂꯤꯛ ꯑꯗꯨꯕꯨ ꯊꯦꯡꯅꯔꯕꯗꯤ ꯑꯍꯟꯅ ꯄꯤꯔꯛꯄ ꯆꯦꯡ ꯈꯔ ꯑꯗꯨꯅ ꯃꯃꯥ ꯃꯄꯥꯕꯨ ꯃꯕꯨꯛ ꯊꯟꯅ ꯄꯤꯖꯔꯅꯤ ꯈꯟꯖꯔꯝꯕꯅꯤ꯫ ꯑꯗꯨꯕꯨ ꯂꯤꯛ ꯑꯗꯨꯗꯤ ꯊꯤꯕ ꯐꯪꯈꯤꯗ꯭ꯔꯦ꯫ ꯑꯁꯨꯝꯅ ꯅꯨꯃꯤꯠ ꯇꯥꯔꯝꯗꯥꯏꯒꯤ ꯉꯪꯒ꯭ꯔꯥꯟꯅꯕ ꯃꯆꯨꯅ ꯌꯩꯕꯗ ꯃꯐꯝ ꯑꯗꯨꯗꯒꯤ ꯁꯅꯥ ꯃꯆꯨꯒꯤ ꯃꯉꯥꯜ ꯑꯃ ꯅꯥꯄꯤ ꯃꯔꯛꯇ ꯂꯩꯔꯤꯕꯗꯣ ꯇꯝꯐꯥꯅ ꯎꯔꯛꯂꯝꯃꯤ꯫ ꯇꯝꯐꯥꯅ ꯃꯐꯝ ꯑꯗꯨꯗ ꯆꯪꯁꯤꯟꯗꯨꯅ ꯌꯦꯡꯂꯨꯕꯗ ꯁꯅꯥꯒꯤ ꯂꯤꯛ ꯑꯗꯣ ꯑꯣꯏꯔꯝꯃꯤ꯫ ꯂꯤꯛ ꯑꯗꯨꯕꯨ ꯈꯨꯟꯒꯠꯇꯨꯅ ꯑꯍꯟ ꯑꯗꯨꯒꯤ ꯃꯅꯥꯛꯇ ꯂꯥꯛꯇꯨꯅ ꯍꯥꯏꯔꯛꯏ, "ꯏꯕꯣꯛ, ꯏꯕꯣꯛꯀꯤ ꯂꯤꯛꯇꯣ ꯁꯤ ꯅꯠꯇ꯭ꯔꯥ?" ꯑꯍꯟ ꯑꯗꯨꯁꯨ ꯇꯝꯐꯥꯅ ꯍꯥꯏꯔꯤꯕꯗꯣ ꯌꯦꯡꯂꯝꯃꯤ, ꯑꯗꯨꯒ "ꯃꯥꯅꯤ" ꯍꯥꯏꯅ ꯈꯨꯝꯂꯛꯂꯝꯃꯤ꯫ ꯑꯍꯟ ꯑꯗꯨ ꯂꯤꯛ ꯑꯗꯨ ꯐꯪꯂꯕꯗ ꯃꯊ꯭ꯋꯥꯏꯗꯣ ꯍꯔꯥꯎꯔꯝꯃꯤ꯫ ꯑꯍꯟ ꯑꯗꯨꯅ, "ꯏꯁꯨ ꯅꯨꯄꯤ, ꯍꯧꯖꯤꯛꯇꯤ ꯏꯕꯣꯛꯀꯤ ꯃꯥꯡꯂꯝꯒꯗꯕ ꯁꯅꯥꯒꯤ ꯂꯤꯛ ꯑꯁꯦ ꯏꯁꯨꯒꯤ ꯃꯇꯦꯡꯅ ꯑꯃꯨꯛ ꯐꯪꯖꯔꯦ꯫ ꯏꯁꯨꯒꯤ ꯑꯄꯥꯝꯕꯗꯣ ꯏꯕꯣꯛꯅ ꯄꯤꯒꯅꯤ꯫" ꯑꯁꯤ ꯍꯥꯏꯔꯒ ꯑꯍꯟ ꯑꯗꯨꯒꯤ ꯍꯥꯃꯦꯡꯁꯤꯡ ꯑꯗꯣ ꯑꯃꯨꯛ ꯃꯌꯨꯝꯗ ꯇꯝꯐꯥꯒ ꯃꯈꯣꯏ ꯑꯅꯤꯅ ꯍꯣꯏꯗꯨꯅ ꯄꯨꯔꯛꯂꯝꯃꯤ꯫ ꯉꯥꯏꯍꯥꯛꯀꯤ ꯃꯇꯨꯡ ꯑꯍꯟ ꯑꯗꯨꯒꯤ ꯃꯌꯨꯝ ꯌꯧꯔꯕꯗ ꯑꯁꯨꯝꯅ ꯇꯝꯐꯥꯗ ꯍꯥꯏꯔꯛꯏ, "ꯏꯁꯨ ꯅꯨꯄꯤ, ꯅꯍꯥꯛꯁꯨ ꯋꯥꯔꯝꯂꯅꯤ꯫ ꯉꯁꯤꯒꯤꯗꯤ ꯏꯁꯨꯅ ꯏꯕꯣꯛꯀꯤ ꯃꯇꯦꯡ ꯄꯥꯡꯕꯤꯕꯁꯦ ꯏꯕꯣꯛ ꯄꯦꯜꯂꯦ꯫ ꯏꯕꯣꯛꯅ ꯏꯁꯨꯒꯤꯗꯃꯛ ꯌꯥꯝꯂꯕ ꯆꯦꯡ ꯍꯋꯥꯏ ꯄꯤꯒꯅꯤ꯫" ꯑꯁꯤ ꯍꯥꯏꯔꯝꯂꯒ ꯑꯍꯜ ꯑꯗꯨ ꯏꯃꯨꯡꯗ ꯐꯠ ꯆꯪꯈꯤ꯫ ꯉꯥꯏꯍꯥꯛꯀꯤ ꯃꯇꯨꯡꯗ ꯕꯣꯔꯥ ꯈꯥꯎ ꯑꯆꯧꯕ ꯑꯃ ꯄꯨꯊꯣꯔꯛꯇꯨꯅ ꯍꯥꯏꯔꯛꯏ, "ꯏꯁꯨ ꯅꯨꯄꯤ, ꯈꯥꯎ ꯑꯁꯤꯗ ꯌꯥꯎꯔꯤꯕ ꯑꯁꯦ ꯆꯦꯡ ꯍꯋꯥꯏꯅꯤ꯫ ꯃꯁꯤꯅ ꯅꯨꯃꯤꯠ ꯈꯔꯗꯤ ꯋꯥꯠꯇꯅ ꯆꯥꯔꯒꯅꯤ꯫ ꯏꯕꯣꯛꯅ ꯃꯌꯥꯝ ꯄꯤꯅꯤꯡꯕꯅꯤ, ꯑꯗꯨꯕꯨ ꯏꯁꯨꯅ ꯂꯝ ꯂꯥꯞꯄ ꯑꯁꯤꯗ ꯌꯥꯝꯅ ꯄꯤꯔꯕꯁꯨ ꯄꯨꯕ ꯉꯝꯂꯣꯏ꯫ ꯑꯗꯨꯅꯅꯦ, ꯃꯇꯨꯡꯗꯁꯨ ꯍꯦꯛ ꯋꯥꯠꯄꯒ ꯏꯕꯣꯛꯀꯤꯗ ꯂꯥꯛꯎꯀꯣ꯫" ꯇꯝꯐꯥ ꯑꯍꯟ ꯑꯗꯨꯗ ꯃꯨꯟꯅ ꯌꯦꯡꯂꯒ ꯍꯥꯏꯔꯛꯏ, "ꯏꯕꯣꯛ, ꯅꯍꯥꯛꯀꯤ ꯃꯤꯅꯨꯡꯁꯤ ꯊꯧꯖꯥꯜ ꯑꯁꯦ ꯅꯁꯨꯅ ꯀꯥꯎꯖꯔꯣꯏ꯫ ꯅꯁꯨꯒꯤ ꯄꯨꯟꯁꯤꯅ ꯁꯤꯗ꯭ꯔꯤ ꯐꯥꯎꯕ ꯏꯕꯣꯛꯀꯤ ꯃꯤꯅꯨꯡꯁꯤ ꯑꯁꯦ ꯃꯨꯠꯍꯟꯗꯅ ꯊꯝꯖꯒꯦ꯫ ꯑꯗꯨꯗꯤ ꯅꯁꯨꯁꯨ ꯑꯃꯨꯛ ꯆꯠꯂꯒꯦꯀꯣ ꯏꯕꯣꯛ꯫" "ꯏꯁꯨ ꯅꯨꯄꯤ, ꯉꯥꯏꯈꯣ, ꯏꯕꯣꯛꯇꯤ ꯏꯀꯥꯎ ꯀꯥꯎꯔꯨꯔꯦ꯫" ꯑꯁꯤ ꯍꯥꯏꯔꯝꯂꯒ ꯍꯥꯃꯦꯡ ꯑꯅꯤ ꯑꯃꯁꯨ ꯇꯝꯐꯥꯗ ꯄꯤꯔꯝꯃꯤ꯫ ꯑꯁꯨꯝꯅ ꯇꯝꯐꯥ ꯍꯥꯃꯦꯡ ꯑꯅꯤ ꯑꯗꯨ ꯄꯨꯗꯨꯅ ꯃꯌꯨꯝ ꯄꯥꯡꯂꯛꯂꯝꯃꯤ꯫ ꯍꯥꯃꯦꯡ ꯑꯅꯤꯗꯨꯁꯨ ꯌꯥꯝꯅ ꯁꯤꯡꯕ ꯍꯥꯃꯦꯡꯅꯤ꯫ ꯑꯇꯩ ꯃꯌꯥꯝꯒꯤ ꯍꯥꯃꯦꯡꯒ ꯃꯥꯟꯅꯗꯕ ꯍꯥꯃꯦꯡꯅꯤ꯫ ꯑꯗꯨꯛꯀꯤ ꯃꯇꯤꯛ ꯁꯤꯡꯕ ꯍꯥꯃꯦꯡꯅꯤ꯫ ꯍꯅꯨꯕꯤ ꯑꯗꯨꯅ ꯇꯝꯐꯥꯒꯤ ꯃꯥꯏꯊꯣꯡ ꯎꯕꯃꯛꯇꯗ ꯂꯥꯏꯔꯕꯤꯅꯤ ꯍꯥꯏꯕ ꯈꯪꯈꯤ꯫ ꯑꯗꯨꯗꯁꯨ ꯅꯠꯇꯅ ꯂꯩꯁꯥꯕꯤ ꯃꯍꯥꯛꯅ ꯃꯤꯒꯤ ꯌꯨꯝꯗ ꯃꯤꯅꯥꯏ ꯑꯣꯏꯗꯨꯅ ꯊꯕꯛ ꯁꯨꯕ ꯑꯗꯨꯅ ꯃꯔꯝ ꯑꯣꯏꯔꯒ ꯑꯍꯟ ꯑꯗꯨꯅ ꯅꯨꯡꯁꯤꯃꯟꯕꯒꯤ ꯄꯤꯈꯤꯕꯅꯤ꯫ ꯈꯣꯡꯅ ꯑꯁꯨꯝ ꯂꯥꯛꯄꯗ ꯋꯥꯔꯗꯨꯅ ꯎꯈꯣꯡ ꯑꯃꯗ ꯆꯦꯡ ꯍꯋꯥꯏ ꯌꯥꯎꯕ ꯈꯥꯎ ꯑꯗꯨ ꯊꯝꯗꯨꯅ ꯄꯣꯊꯥꯔꯝꯃꯤ꯫ ꯍꯥꯃꯦꯡ ꯑꯅꯤꯗꯨꯁꯨ ꯇꯝꯐꯥꯒꯤ ꯃꯅꯥꯛꯇ ꯄꯣꯊꯥꯗꯨꯅ ꯂꯩꯔꯝꯃꯤ꯫ ꯉꯥꯏꯍꯥꯛ ꯄꯣꯊꯥꯔꯕ ꯃꯇꯨꯡ ꯐꯝꯂꯝꯕꯗꯒꯤ ꯍꯧꯒꯠꯇꯨꯅ ꯆꯠꯅꯕ ꯁꯦꯝ ꯁꯥꯔꯝꯃꯤ꯫ ꯃꯇꯝ ꯑꯗꯨꯗ ꯑꯍꯟ ꯑꯗꯨꯅ ꯄꯤꯔꯛꯄ ꯍꯥꯃꯦꯡ ꯑꯅꯤꯗꯨꯒꯤ ꯃꯔꯛꯇ ꯂꯥꯕ ꯑꯃ ꯌꯥꯎꯔꯝꯃꯤ꯫ ꯍꯥꯃꯦꯡ ꯂꯥꯕ ꯑꯗꯨꯅ ꯈꯥꯎ ꯑꯗꯨ ꯆꯤꯛꯇꯨꯅ ꯂꯩꯈ꯭ꯔꯦ꯫ ꯇꯝꯐꯥꯅ ꯈꯥꯎ ꯑꯗꯨ ꯂꯧꯒꯦ ꯍꯥꯏꯔꯕꯁꯨ ꯊꯥꯗꯣꯛꯎ ꯌꯥꯈꯤꯗ꯭ꯔꯦ꯫ ꯍꯥꯃꯦꯡ ꯑꯗꯨꯒꯤ ꯃꯇꯧꯗꯨ ꯎꯕꯗ ꯇꯝꯐꯥꯅ ꯈꯟꯖꯩ, "ꯃꯤꯑꯣꯏꯕꯁꯨ ꯅꯠꯇꯕ ꯅꯈꯣꯏꯅꯗꯤ ꯑꯩꯒꯤ ꯑꯋꯥꯕꯁꯦ ꯎꯕꯤꯔꯤ꯫ ꯅꯈꯣꯏꯕꯨ ꯑꯩꯅ ꯊꯥꯒꯠꯆꯔꯤ꯫ ꯑꯗꯨꯕꯨ ꯈꯥꯎ ꯑꯁꯦ ꯅꯍꯥꯛꯅ ꯄꯨꯕ ꯉꯝꯂꯣꯏꯌꯦ꯫" ꯑꯁꯤ ꯍꯥꯏꯔꯒ ꯈꯥꯎ ꯑꯗꯣ ꯂꯧꯒꯦ ꯍꯥꯏꯅ ꯄꯥꯏꯔꯝꯃꯤ꯫ ꯃꯇꯝ ꯑꯗꯨꯗ ꯃꯌꯥꯗꯒꯤ ꯊꯥꯗꯣꯛꯂꯝꯃꯤ꯫ ꯑꯁꯨꯝꯅ ꯉꯥꯏꯍꯥꯛꯀꯤ ꯃꯇꯨꯡ ꯇꯝꯐꯥꯒꯤ ꯈꯨꯜ ꯌꯧꯔꯛꯂꯝꯃꯤ꯫ ꯇꯝꯐꯥ ꯃꯍꯥꯛꯀꯤ ꯂꯥꯏꯔꯕ ꯁꯪꯒꯥꯏꯗꯨꯒꯤ ꯃꯥꯡꯒꯣꯟꯒꯤ ꯀꯥꯆꯤꯟ ꯑꯃꯗ ꯍꯥꯃꯦꯡ ꯑꯅꯤ ꯑꯗꯨꯕꯨ ꯄꯨꯟꯗꯨꯅ ꯊꯝꯂꯝꯃꯤ꯫ ꯑꯗꯨꯒ ꯏꯃꯨꯡꯗ ꯆꯪꯂꯛꯇꯨꯅ ꯃꯍꯥꯛꯀꯤ ꯃꯃꯥ ꯃꯄꯥꯗ ꯊꯣꯛꯂꯤꯕ ꯄꯨꯝꯕ ꯇꯝꯖꯔꯝꯃꯤ꯫ ꯑꯗꯨꯒꯤ ꯃꯇꯨꯡ ꯆꯥꯛ ꯊꯣꯡꯕ ꯍꯧꯔꯝꯃꯤ꯫ ꯑꯃꯔꯣꯝꯗ ꯈꯨꯜ ꯑꯗꯨꯒꯤ ꯂꯩꯁꯥꯁꯤꯡꯗꯣ ꯀꯣꯅꯨꯡꯒꯤ ꯁꯛꯍꯦꯟꯕꯤ ꯈꯟꯕꯒꯤ ꯀꯨꯝꯍꯩ ꯑꯗꯨꯗ ꯅꯈꯣꯏ ꯂꯣꯏꯅ ꯅꯁꯛ ꯊꯤ ꯍꯥꯏꯅ ꯍꯥꯏꯕꯤꯔꯛꯂꯦ꯫ ꯃꯔꯝ ꯑꯗꯨꯅ ꯏꯀꯥꯏ ꯏꯀꯥꯏ ꯃꯤꯄꯨꯜ ꯈꯨꯜ ꯄꯥꯡꯈꯤꯔꯝꯃꯤ꯫ ꯃꯊꯪꯒꯤ ꯅꯨꯃꯤꯠꯅꯤ꯫ ꯇꯝꯐꯥꯅ ꯍꯥꯃꯦꯡ ꯑꯅꯤ ꯑꯗꯨ ꯄꯨꯊꯣꯔꯛꯇꯨꯅ ꯑꯉꯟꯕ ꯑꯌꯨꯛ ꯑꯗꯨꯗ ꯁꯖꯤꯛ ꯍꯅꯧ ꯈꯔ ꯄꯤꯖꯕꯤꯔꯝꯃꯤ꯫ ꯇꯥꯟꯖꯥ ꯑꯗꯨꯗ ꯂꯩꯍꯥꯎꯁꯨ ꯇꯝꯐꯥꯕꯨ ꯏꯁꯤꯡ ꯁꯣꯛꯅꯕ ꯍꯧꯕ ꯂꯥꯛꯂꯝꯃꯤ꯫ ꯇꯝꯐꯥꯒꯤ ꯀꯣꯟꯊꯣꯡ ꯂꯥꯟꯗ꯭ꯔꯤꯉꯩ ꯏꯪꯈꯣꯜꯅꯨꯡꯗ ꯍꯥꯃꯦꯡ ꯑꯅꯤ ꯃꯆꯤꯟꯖꯥꯛ ꯊꯥꯕꯤꯕꯗꯣ ꯎꯔꯝꯃꯤ꯫ ꯂꯩꯍꯥꯎꯁꯨ ꯇꯝꯐꯥꯒꯤ ꯃꯅꯥꯛꯇ ꯆꯪꯂꯛꯂꯒ, "ꯏꯇꯥ ꯇꯝꯐꯥ, ꯍꯥꯃꯦꯡ ꯑꯅꯤꯁꯤꯗꯤ ꯌꯥꯝꯅ ꯐꯖꯩ꯫ ꯀꯗꯥꯏꯗꯒꯤ ꯂꯩꯔꯛꯂꯤꯅꯣ ꯏꯇꯥ?" "ꯏꯇꯥ ꯂꯩꯍꯥꯎ, ꯂꯩꯔꯛꯄ ꯅꯠꯇꯤꯌꯦ꯫ ꯑꯩꯅ ꯉꯔꯥꯡ ꯊꯕꯛ ꯁꯨꯕ ꯆꯠꯄꯗ ꯃꯤꯅꯨꯡꯁꯤ ꯂꯩꯕꯤ ꯑꯕꯣꯛ ꯑꯃꯅ ꯄꯤꯕꯤꯔꯛꯄꯅꯤ꯫ ꯅꯨꯡꯁꯤꯗ꯭ꯔꯥ ꯏꯇꯥ, ꯍꯥꯃꯦꯡ ꯑꯅꯤꯁꯦ?" ꯂꯩꯍꯥꯎꯁꯨ ꯍꯥꯃꯦꯡ ꯃꯅꯥꯛꯇ ꯐꯝꯊꯔꯒ ꯍꯥꯃꯦꯡ ꯑꯅꯤ ꯑꯗꯨꯕꯨ ꯅꯥꯟꯗꯨꯅ ꯂꯩꯔꯝꯃꯤ꯫ "ꯑꯗꯣ ꯏꯇꯥ ꯇꯝꯐꯥ, ꯏꯁꯤꯡ ꯁꯣꯛꯂꯨꯁꯦ, ꯏꯇꯣꯝꯗ ꯆꯠꯄꯁꯦ ꯅꯨꯡꯉꯥꯏꯇꯦ ꯇꯧꯕꯅꯤ꯫" "ꯑꯁ, ꯑꯩꯗꯤ ꯏꯀꯥꯎꯕꯨ ꯀꯥꯎꯔꯨꯔꯦꯗꯅ꯫ ꯍꯣꯏ ꯏꯇꯥ, ꯑꯩ ꯄꯨꯜ ꯑꯃꯇ ꯂꯧꯊꯣꯛꯂꯨꯈꯤꯒꯦ꯫" ꯑꯁꯨꯝꯅ ꯂꯩꯕꯥꯛꯀꯤ ꯄꯨꯜ ꯑꯗꯨ ꯄꯥꯏꯔꯗꯨꯅ ꯃꯈꯣꯏ ꯑꯅꯤ ꯏꯁꯤꯡ ꯈꯣꯡ ꯇꯝꯅ ꯂꯥꯛꯂꯝꯃꯤ꯫ ꯃꯇꯝ ꯑꯗꯨꯗ ꯈꯨꯜ ꯑꯗꯨꯒꯤ ꯂꯩꯁꯥꯕꯤ ꯑꯍꯨꯝ ꯃꯔꯤꯁꯨ ꯏꯔꯨꯕ ꯂꯥꯛꯅꯔꯝꯃꯤ꯫ ꯍꯟꯗꯛꯇꯤ ꯃꯈꯣꯏꯁꯤꯡ ꯑꯗꯨꯅ ꯇꯝꯐꯥ ꯑꯃꯗꯤ ꯂꯩꯍꯥꯎꯗ ꯍꯥꯏꯐꯦꯠ ꯌꯦꯡꯕꯗꯒꯤ ꯍꯦꯟꯅ ꯆꯩ ꯊꯥꯡꯕꯗꯤ ꯇꯧꯈꯤꯗ꯭ꯔꯦ, ꯀꯔꯦꯝ ꯀꯊꯥꯏꯅꯈꯤꯗ꯭ꯔꯦ꯫ ꯂꯥꯛꯃꯤꯟꯅꯔꯤꯕ ꯃꯈꯣꯏ ꯈꯔ ꯑꯗꯨꯒꯤ ꯃꯔꯛꯇꯒꯤ ꯅꯨꯄꯤ ꯑꯃ ꯈꯣꯡꯐꯝ ꯆꯥꯍꯧꯗ꯭ꯔꯗꯨꯅ ꯇꯨꯁꯤꯜꯂꯝꯃꯤ꯫ ꯃꯇꯝ ꯑꯗꯨꯗ ꯇꯝꯐꯥ ꯑꯃꯗꯤ ꯂꯩꯍꯥꯎ ꯅꯣꯛꯐꯦꯠ ꯇꯧꯔꯒ ꯆꯠꯈꯤꯔꯝꯃꯤ꯫ ꯃꯈꯣꯏ ꯑꯅꯤꯒꯤ ꯃꯇꯧ ꯎꯕꯗ ꯃꯈꯣꯏ ꯑꯅꯤ ꯑꯍꯨꯝꯗꯣ ꯁꯥꯎꯅꯤꯡꯕ ꯍꯥꯏꯕꯗꯣ ꯑꯣꯏꯈꯤ꯫ "ꯏꯇꯥ ꯃꯌꯥꯝ, ꯉꯁꯤꯗꯤ ꯂꯩꯍꯥꯎ ꯍꯥꯏꯕꯤ ꯍꯩꯁꯤꯡꯕꯤꯁꯤꯒ ꯇꯝꯐꯥ ꯍꯥꯏꯕꯤ ꯁꯛꯊꯤꯕꯤ ꯃꯩꯇꯥꯟ ꯃꯥꯟꯕꯤꯁꯤꯒ ꯃꯈꯣꯏ ꯑꯅꯤꯁꯦ ꯄꯔꯥ ꯑꯃ ꯇꯝꯕꯤꯕ ꯃꯊꯧ ꯇꯥꯔꯕꯅꯤ꯫ ꯎꯁꯤꯠꯇꯅ ꯀꯔꯦꯝꯅꯅ ꯅꯣꯛꯇꯅꯒ ꯇꯧꯔꯗꯅ ꯑꯩꯗꯤ ꯃꯁꯤ ꯇꯥꯟꯅꯔꯒ ꯑꯗꯨꯝ ꯃꯁꯝꯁꯦ ꯐꯣꯏꯗꯠꯂꯨꯅꯤꯀꯣ꯫" "ꯏꯇꯥ, ꯌꯥꯔꯦꯁꯦ, ꯁꯥꯎꯔꯅꯨ꯫ ꯑꯗꯨꯒꯤ ꯁꯔꯨꯛ ꯏꯔꯨꯖꯔꯒ ꯀꯔꯤꯅꯣ ꯈꯔ ꯈꯟꯅꯁꯤ꯫" ꯑꯁꯨꯝꯅ ꯃꯈꯣꯏꯁꯤꯡ ꯑꯗꯣ ꯎꯄꯥꯏ ꯂꯩꯇ ꯌꯦꯡꯗꯨꯅ ꯂꯩꯍꯧꯔꯝꯃꯤ꯫ ꯇꯝꯐꯥ ꯑꯃꯗꯤ ꯂꯩꯍꯥꯎ ꯃꯌꯨꯝ ꯃꯌꯨꯝꯗ ꯆꯪꯅꯗꯨꯅ ꯆꯥꯛ ꯏꯁꯤꯡ ꯊꯣꯡ ꯊꯥꯛꯄ ꯇꯧꯔꯝꯃꯤ꯫ ꯑꯁꯨꯝꯅ ꯅꯨꯡꯊꯤꯜꯒꯤ ꯃꯇꯝ ꯑꯣꯏꯔꯛꯂꯕꯗ ꯂꯩꯍꯥꯎ ꯇꯝꯐꯥ ꯍꯣꯏꯗ ꯍꯩ ꯑꯃꯦꯠꯄ ꯄꯨꯔꯒ ꯂꯥꯛꯂꯝꯃꯤ꯫ ꯑꯗꯨꯒ ꯍꯩ ꯑꯗꯨꯕꯨ ꯆꯥꯃꯤꯟꯅꯔꯝꯃꯤ꯫ ꯇꯥꯟꯖꯥ ꯑꯗꯨꯗ ꯍꯥꯃꯦꯡ ꯑꯅꯤꯗꯨꯁꯨ ꯀꯟꯅ ꯈꯣꯡꯕ ꯇꯥꯔꯝꯃꯤ꯫ ꯇꯝꯐꯥ ꯍꯥꯃꯦꯡ ꯑꯅꯤ ꯑꯗꯣ ꯀꯩꯗꯧꯔꯕꯅꯣ ꯌꯦꯡꯂꯨꯏ, ꯑꯗꯨꯕꯨ ꯆꯨꯝꯅ ꯈꯣꯡꯕ ꯑꯣꯏꯔꯝꯂꯦ꯫ "ꯏꯇꯥ ꯂꯩꯍꯥꯎ, ꯍꯥꯃꯦꯡ ꯑꯅꯤꯁꯦ ꯃꯕꯨꯛ ꯂꯥꯝꯂ ꯃꯥꯜꯂꯤ, ꯃꯆꯤꯟꯖꯥꯛ ꯈꯔ ꯊꯥꯔꯨꯒꯦ꯫ ꯑꯗꯣ ꯏꯇꯥ, ꯍꯥꯃꯦꯡꯁꯤꯅ ꯃꯆꯥ ꯄꯣꯛꯄꯒ ꯏꯇꯥꯗ ꯍꯥꯃꯦꯡ ꯃꯆꯥ ꯄꯤꯒꯗꯣꯏꯅꯤ꯫ ꯑꯗꯣ ꯏꯇꯥ, ꯍꯥꯃꯦꯡ ꯑꯁꯦ ꯌꯥꯝꯅꯁꯨ ꯁꯤꯡꯉꯤ, ꯃꯤꯔꯣꯜ ꯈꯪꯕꯗꯧꯅꯁꯨ ꯇꯧꯏ꯫" ꯂꯩꯍꯥꯎꯅ ꯑꯃꯨꯛ ꯍꯥꯏꯔꯛꯏ, "ꯑꯗꯣ ꯏꯇꯥ, ꯂꯥꯛꯑꯣ, ꯑꯩꯁꯨ ꯃꯆꯤꯟꯖꯥꯛ ꯊꯥꯕ ꯌꯥꯎꯒꯦꯕ꯫" ꯑꯁꯤ ꯍꯥꯏꯔꯒ ꯃꯈꯣꯏ ꯑꯅꯤ ꯂꯥꯛꯃꯤꯟꯅꯔꯝꯃꯤ꯫ ꯍꯥꯃꯦꯡ ꯑꯅꯤ ꯄꯨꯜꯂꯤꯕꯗꯣ ꯊꯥꯗꯣꯛꯂꯒ ꯂꯧꯕꯨꯛꯂꯣꯝꯗ ꯄꯨꯊꯣꯔꯛꯏ꯫ ꯍꯥꯃꯦꯡ ꯑꯅꯤ ꯑꯗꯣ ꯐꯟ ꯐꯟ ꯆꯣꯡꯗꯨꯅ ꯍꯔꯥꯎꯅ ꯆꯦꯜꯂꯤ꯫ ꯂꯩꯍꯥꯎ ꯑꯃꯗꯤ ꯇꯝꯐꯥꯁꯨ ꯍꯥꯃꯦꯡ ꯑꯅꯤꯗꯨꯒꯤ ꯃꯇꯧ ꯎꯕꯗ ꯅꯣꯛꯆꯔꯤ꯫ ꯑꯁꯨꯝꯅ ꯍꯥꯃꯦꯡ ꯑꯅꯤꯗꯨꯅ ꯃꯕꯨꯛ ꯊꯟꯗ꯭ꯔꯤ ꯐꯥꯎꯕ ꯑꯁꯪꯕ ꯅꯥꯄꯤ ꯀꯌꯥ ꯑꯃ ꯄꯤꯖꯔꯝꯃꯤ꯫ ꯑꯁꯨꯝꯅ ꯂꯩꯔꯤꯉꯩ ꯈꯨꯜ ꯑꯗꯨꯒꯤ ꯂꯩꯁꯥꯕꯤ ꯈꯔꯁꯨ ꯂꯧꯕꯨꯛꯇ ꯇꯝꯐꯥ ꯑꯃꯗꯤ ꯂꯩꯍꯥꯎ ꯎꯕꯗꯨꯗ ꯂꯥꯛꯂꯝꯃꯤ꯫ ꯇꯝꯐꯥ ꯑꯃꯗꯤ ꯂꯩꯍꯥꯎꯁꯨ ꯃꯈꯣꯏꯕꯨ ꯂꯥꯛꯄ ꯎꯕ ꯑꯗꯨꯗ ꯃꯥꯟꯅꯕ ꯇꯟꯕꯒꯤ ꯃꯌꯨꯝꯗ ꯀꯥꯅꯕ ꯇꯧꯔꯝꯃꯤ꯫ ꯑꯗꯨꯕꯨ ꯍꯥꯃꯦꯡ ꯑꯅꯤ ꯑꯗꯣ ꯃꯅꯥꯛꯇ ꯂꯩꯇꯕ ꯑꯗꯨꯗ ꯍꯥꯃꯦꯡ ꯑꯗꯨꯕꯨ ꯀꯧꯔꯝꯃꯤ꯫ ꯑꯃꯔꯣꯝꯗ ꯇꯝꯐꯥꯅ ꯍꯥꯃꯦꯡꯗ "ꯂꯥ ꯂꯥ" ꯍꯥꯏꯅ ꯀꯧꯔꯤꯕꯗꯣ ꯂꯩꯁꯥꯕꯤ ꯃꯤꯔꯦꯝꯁꯤꯡꯗꯨꯗ ꯀꯧꯕ ꯃꯥꯟꯕꯗꯒꯤ ꯌꯥꯝꯅ ꯁꯥꯎꯔꯝꯃꯤ꯫ ꯃꯌꯥꯝ ꯑꯗꯨꯒꯤ ꯃꯔꯛꯇꯒꯤ ꯂꯩꯁꯥꯕꯤ ꯈꯔ ꯁꯥꯊꯤꯕꯤ ꯑꯃ ꯌꯥꯎꯔꯤ꯫ ꯂꯩꯁꯥꯕꯤ ꯑꯗꯨꯅ ꯇꯝꯐꯥꯗ, "ꯍꯦ, ꯅꯪꯒꯤꯁꯦ ꯑꯩꯈꯣꯏꯕꯨ ꯎꯁꯤꯠꯇ꯭ꯔꯤꯔꯥ? ꯂꯥ ꯂꯥ ꯍꯥꯏꯁꯦ ꯅꯪꯒꯤꯁꯦ ꯎꯁꯤꯠꯇꯕ ꯅꯠꯇ꯭ꯔꯥ?" ꯑꯁꯤ ꯍꯥꯏꯔꯒ ꯇꯝꯐꯥꯒꯤ ꯃꯁꯝ ꯑꯗꯣ ꯐꯣꯏꯕ ꯍꯧꯔꯝꯃꯤ꯫ ꯇꯝꯐꯥꯗ ꯃꯁꯝ ꯐꯣꯏꯔꯤꯕ ꯅꯨꯄꯤ ꯑꯗꯨꯒꯤ ꯃꯈꯨꯠ ꯑꯗꯣ ꯂꯩꯍꯥꯎꯅ ꯑꯃꯨꯛ ꯐꯣꯏꯗꯅꯕ ꯍꯥꯏꯗꯨꯅ ꯈꯥꯝꯂꯝꯃꯤ꯫ ꯑꯗꯨꯕꯨ ꯂꯩꯁꯥꯕꯤ ꯈꯔ ꯑꯗꯨꯅ ꯃꯈꯣꯏ ꯑꯅꯤꯗ ꯑꯣꯟꯁꯤꯜꯂꯒ ꯃꯈꯣꯏ ꯑꯅꯤ ꯃꯁꯝ ꯐꯣꯏꯕ ꯍꯧꯔꯛꯂꯝꯃꯤ꯫ ꯉꯁꯥꯏꯗꯒꯤ ꯁꯖꯤꯛ ꯆꯥꯔꯤꯕ ꯍꯥꯃꯦꯡ ꯑꯅꯤꯗꯨꯅ ꯃꯃꯥꯏ ꯂꯩꯊꯣꯔꯛꯄꯗ ꯂꯩꯍꯥꯎꯒ ꯇꯝꯐꯥꯒ ꯃꯁꯝ ꯐꯣꯏꯔꯤꯕꯗꯣ ꯎꯔꯝꯃꯤ꯫ ꯍꯥꯃꯦꯡ ꯑꯅꯤꯗꯨꯅ ꯀꯟꯅ ꯆꯦꯜꯂꯛꯂꯒ ꯂꯩꯁꯥꯕꯤꯁꯤꯡ ꯑꯗꯨꯗ ꯃꯆꯤꯗꯨꯅ ꯀꯛ ꯀꯛ ꯁꯨꯔꯝꯃꯤ꯫ ꯂꯩꯁꯥꯕꯤꯁꯤꯡ ꯑꯗꯨꯁꯨ ꯆꯩꯅꯥ ꯐꯪꯂꯕ ꯑꯗꯨꯗ ꯃꯐꯝ ꯑꯗꯨ ꯊꯥꯗꯣꯛꯇꯨꯅ ꯆꯦꯟꯈꯤꯔꯝꯃꯤ꯫ ꯇꯝꯐꯥꯅ ꯍꯥꯃꯦꯡ ꯑꯅꯤꯗꯨꯅ ꯃꯈꯣꯏ ꯑꯅꯤꯕꯨ ꯀꯟꯕꯤꯔꯦ ꯍꯥꯏꯗꯨꯅ ꯀꯣꯟꯗꯨꯅ ꯀꯞꯆꯩ꯫ ꯑꯁꯨꯝꯅ ꯈꯨꯟ ꯑꯁꯤꯒꯤ ꯂꯩꯁꯥꯕꯤ ꯃꯌꯥꯝꯅ ꯇꯝꯐꯥ ꯑꯃꯗꯤ ꯂꯩꯍꯥꯎꯕꯨ ꯌꯦꯛꯅꯕꯒꯨꯝ ꯎꯕ ꯍꯧꯔꯛꯂꯦ꯫ ꯃꯈꯣꯏ ꯑꯅꯤꯒꯤ ꯃꯥꯡꯅꯕ ꯍꯣꯠꯅꯕ ꯍꯧꯔꯛꯂꯦ꯫ ꯑꯗꯨꯕꯨ ꯍꯥꯃꯦꯡ ꯑꯅꯤ ꯑꯗꯨꯅ ꯇꯥꯟꯅ ꯇꯥꯟꯅꯗꯨꯅ ꯋꯥꯏꯕꯗꯒꯤ ꯑꯃꯨꯛ ꯍꯟꯅ ꯇꯝꯐꯥ ꯑꯃꯗꯤ ꯂꯩꯍꯥꯎꯗ ꯆꯩꯕꯁꯨ ꯉꯝꯗ꯭ꯔꯦ꯫ ꯃꯈꯣꯏ ꯑꯅꯤꯗꯕꯨ ꯍꯦꯛ ꯆꯩꯔꯨꯔꯕ ꯍꯥꯃꯦꯡ ꯑꯅꯤ ꯑꯗꯨꯅ ꯂꯥꯟꯗꯥꯔꯛꯂꯝꯃꯤ꯫ ꯑꯁꯨꯝꯅ ꯆꯍꯤ 2-3 ꯍꯧꯖꯤꯟꯈꯤꯔꯝꯃꯤ꯫ ꯅꯣꯡꯃ ꯂꯩꯍꯥꯎꯒꯤ ꯃꯃꯥ ꯑꯗꯣ ꯂꯥꯏꯑꯣꯡ ꯈꯪꯗꯕ ꯂꯥꯏꯅꯥ ꯑꯃꯅ ꯀꯟꯅ ꯅꯥꯔꯝꯃꯤ꯫ ꯂꯩꯍꯥꯎꯒꯤ ꯃꯃꯥ ꯅꯥꯔꯦ ꯇꯥꯕꯗ ꯇꯝꯐꯥꯁꯨ ꯂꯩꯍꯥꯎꯒꯤ ꯃꯌꯨꯝꯗ ꯂꯥꯛꯇꯨꯅ ꯃꯇꯦꯡ ꯀꯌꯥ ꯄꯥꯡꯂꯝꯃꯤ꯫ ꯑꯗꯨꯕꯨ ꯃꯃꯥꯒꯤ ꯑꯅꯥꯕꯗꯤ ꯐꯕ ꯉꯝꯂꯝꯗꯦ꯫ ꯂꯥꯏꯔꯕ ꯑꯣꯏꯕꯅ ꯂꯩꯍꯥꯎꯒꯤ ꯏꯃꯨꯡꯁꯨ ꯃꯃꯥꯒꯤ ꯑꯅꯥꯕ ꯃꯄꯨꯡ ꯐꯥꯅ ꯌꯦꯡꯕ ꯉꯝꯂꯝꯗ꯭ꯔꯦ꯫ ꯅꯣꯡꯃ ꯇꯝꯐꯥꯅ ꯃꯤꯒꯤ ꯃꯌꯨꯝꯗ ꯊꯕꯛ ꯁꯨꯔꯨꯅꯕ ꯊꯣꯛꯂꯛꯄꯗ ꯂꯩꯍꯥꯎꯒ ꯊꯦꯡꯅꯔꯝꯃꯤ꯫ ꯂꯩꯍꯥꯎꯅꯁꯨ ꯇꯝꯐꯥꯗ ꯃꯥꯅ ꯁꯨꯔꯤꯕ ꯊꯕꯛ ꯑꯗꯣ ꯃꯇꯨꯡ ꯏꯜꯂꯛꯀꯦ ꯍꯥꯏꯔꯝꯃꯤ꯫ ꯇꯝꯐꯥꯅꯁꯨ ꯌꯥꯔꯝꯃꯤ꯫ ꯑꯁꯨꯝꯅ ꯃꯈꯣꯏ ꯑꯅꯤ ꯏꯅꯥꯛ ꯈꯨꯟꯕ ꯌꯨꯝ ꯊꯤꯗꯨꯅ ꯊꯕꯛ ꯁꯨꯕ ꯂꯥꯛꯂꯝꯃꯤ꯫ ꯃꯈꯣꯏꯅ ꯑꯁꯨꯝ ꯂꯥꯛꯄꯗ ꯈꯨꯟꯖꯥꯎꯒꯤ ꯀꯩꯊꯦꯜ ꯃꯄꯥ ꯌꯧꯔꯛꯂꯝꯃꯤ꯫ ꯃꯇꯝ ꯑꯗꯨꯗ ꯂꯩꯕꯥꯛꯀꯤ ꯀꯣꯅꯨꯡꯒꯤ ꯂꯥꯟꯃꯤꯁꯤꯡꯒ ꯂꯣꯏꯅꯅ ꯃꯆꯥ ꯏꯕꯨꯡꯉꯣ ꯆꯝꯕꯁꯨ ꯈꯨꯟꯖꯥꯎꯒꯤ ꯀꯩꯊꯦꯜꯗ ꯀꯣꯏꯊꯣꯛꯂꯝꯃꯤ꯫ ꯃꯆꯥ ꯏꯕꯨꯡꯉꯣꯅ ꯀꯩꯊꯦꯜ ꯑꯗꯨ ꯑꯁꯨꯝ ꯀꯣꯏꯅ ꯌꯦꯡꯂꯛꯄꯗ ꯂꯩꯍꯥꯎ ꯑꯃꯗꯤ ꯇꯝꯐꯥꯅ ꯀꯩꯊꯦꯜ ꯑꯗꯨꯒꯤ ꯅꯥꯀꯟꯗ ꯂꯩꯕ ꯏꯅꯥꯛ ꯈꯨꯟꯕ ꯌꯨꯝ ꯑꯃꯒꯤ ꯑꯃꯣꯠ ꯑꯀꯥꯏ ꯁꯦꯡꯂꯤꯕꯗꯣ ꯎꯔꯝꯃꯤ꯫ ꯃꯆꯥ ꯏꯕꯨꯡꯉꯣꯅ ꯃꯥꯒꯤ ꯂꯥꯟꯃꯤ ꯈꯔꯗ ꯑꯁꯨꯝꯅ ꯍꯥꯏꯔꯛꯏ, "ꯇꯥꯔꯤꯕ꯭ꯔꯥ ꯂꯥꯟꯃꯤ ꯃꯌꯥꯝ? ꯀꯩꯊꯦꯜ ꯑꯁꯤꯒꯤ ꯆꯤꯗꯥꯏꯗ ꯑꯃꯣꯠꯄ ꯁꯦꯡꯂꯤꯕꯤ ꯅꯨꯄꯤ ꯑꯅꯤꯁꯦ ꯀꯧꯔꯛꯎ꯫" ꯂꯥꯟꯃꯤ ꯈꯔ ꯇꯝꯐꯥꯍꯣꯏꯒꯤ ꯃꯅꯥꯛꯇ ꯂꯥꯛꯇꯨꯅ ꯑꯁꯨꯝꯅ ꯍꯥꯏꯔꯛꯏ, ꯏꯆꯥ ꯍꯥꯏꯒꯗ꯭ꯔꯥ, ꯏꯆꯟ ꯍꯥꯏꯒꯗ꯭ꯔꯥ, ꯃꯆꯥ ꯏꯕꯨꯡꯉꯣꯅ ꯑꯃꯨꯛꯇ ꯂꯥꯛꯄꯤꯌꯨ ꯇꯥꯛꯄꯤꯔꯛꯂꯤ꯫ ꯌꯥꯔꯒꯗꯤ ꯑꯃꯨꯛꯇ ꯊꯕꯛ ꯑꯗꯣ ꯂꯦꯞꯄꯤꯌꯨ꯫" ꯇꯝꯐꯥꯗꯤ ꯃꯁꯛ ꯊꯤꯕ ꯃꯔꯝꯅ ꯃꯃꯥꯏ ꯑꯗꯣ ꯅꯣꯡꯈꯠꯂꯛꯄ ꯏꯀꯥꯏꯔꯗꯨꯅ ꯂꯩꯍꯥꯎꯅ ꯑꯣꯟꯊꯣꯛꯇꯨꯅ ꯑꯁꯨꯝꯅ ꯍꯥꯏꯔꯛꯏ, "ꯐꯒꯅꯤ, ꯑꯩꯈꯣꯏ ꯂꯥꯛꯆꯒꯦ ꯏꯕꯨꯡ꯫" ꯑꯁꯨꯝꯅ ꯂꯩꯍꯥꯎ ꯑꯃꯗꯤ ꯇꯝꯐꯥ ꯃꯆꯥ ꯏꯕꯨꯡꯉꯣꯒꯤ ꯃꯅꯥꯛꯇ ꯂꯥꯛꯂꯝꯃꯤ꯫ ꯃꯆꯥ ꯏꯕꯨꯡꯉꯣꯒꯤ ꯃꯅꯥꯛ ꯌꯧꯔꯕꯗ ꯇꯝꯐꯥ ꯑꯃꯗꯤ ꯂꯩꯍꯥꯎꯅ ꯃꯆꯥ ꯏꯕꯨꯡꯉꯣꯕꯨ ꯈꯨꯔꯨꯝꯖꯔꯝꯃꯤ꯫ ꯃꯆꯥ ꯏꯕꯨꯡꯉꯣꯅ, "ꯇꯧꯍꯩꯗꯦ, ꯑꯗꯨꯝꯅ ꯈꯨꯔꯨꯝꯕꯤꯅꯨ꯫ ꯏꯆꯟ, ꯅꯍꯥꯛꯀꯤ ꯃꯤꯡ ꯀꯔꯤ ꯀꯧꯒꯦ?" ꯑꯁꯤ ꯍꯥꯏꯗꯨꯅ ꯂꯩꯍꯥꯎꯗ ꯍꯪꯂꯝꯃꯤ꯫ "ꯃꯆꯥ ꯏꯕꯨꯡꯉꯣ, ꯅꯅꯥꯏ ꯑꯩꯒꯤ ꯃꯤꯡꯗꯤ ꯂꯩꯍꯥꯎ ꯍꯥꯏꯅ ꯀꯧꯖꯩ꯫" "ꯑꯣ, ꯌꯥꯝꯅ ꯐꯖꯩ ꯏꯆꯟꯒꯤ ꯃꯤꯡꯁꯦ꯫ ꯑꯗꯣ ꯏꯆꯟ ꯑꯃꯁꯤꯗꯤ ꯐꯤ ꯀꯨꯞꯁꯤꯟꯗꯨꯅ ꯁꯛ ꯂꯣꯠꯂꯤꯕꯁꯤꯕꯨ ꯀꯔꯤꯒꯤꯅꯣ?" "ꯏꯆꯟ, ꯏꯀꯥꯏꯒꯅꯨ, ꯑꯩꯅ ꯅꯈꯣꯏꯗ ꯀꯔꯤꯁꯨ ꯐꯠꯇꯕ ꯇꯧꯔꯣꯏꯀꯣ꯫ ꯅꯍꯥ ꯑꯣꯏꯔꯤꯕꯤ ꯅꯈꯣꯏ ꯑꯅꯤꯅ ꯑꯁꯨꯝꯅ ꯊꯕꯛ ꯁꯨꯕꯁꯤ ꯎꯔꯒ ꯅꯈꯣꯏ ꯑꯅꯤꯒꯤ ꯐꯤꯕꯝ ꯈꯪꯂꯕ ꯃꯇꯨꯡ ꯃꯇꯦꯡ ꯈꯔ ꯄꯥꯡꯖꯒꯦ ꯈꯟꯅ ꯀꯧꯖꯕꯅꯤ꯫ ꯑꯗꯣ ꯅꯍꯥꯛꯀꯤ ꯃꯤꯡꯅ ꯀꯔꯤ ꯀꯧꯕꯒꯦ?" ꯃꯇꯝ ꯑꯗꯨꯗ ꯇꯝꯐꯥꯒꯤ ꯅꯣꯜꯂꯨꯛꯄ ꯋꯥꯍꯩꯗ ꯑꯁꯨꯝꯅ ꯍꯥꯏꯔꯛꯏ, "ꯃꯆꯥ ꯏꯕꯨꯡꯉꯣ, ꯅꯅꯥꯏꯒꯤ ꯃꯤꯡꯅ ꯇꯝꯐꯥ ꯍꯥꯏꯅ ꯀꯧꯖꯩ꯫" ꯃꯆꯥ ꯏꯕꯨꯡꯉꯣꯗꯤ ꯇꯝꯐꯥꯒꯤ ꯈꯣꯟꯖꯦꯜ ꯑꯗꯨꯗ ꯊꯋꯥꯏ ꯍꯛꯆꯥꯡ ꯂꯨꯞꯈꯤꯕꯒꯨꯝ ꯇꯧꯔꯝꯃꯤ꯫ "ꯑꯗꯣ ꯏꯆꯟ ꯇꯝꯐꯥ, ꯅꯍꯥꯛꯀꯤ ꯁꯛꯇꯝ ꯑꯗꯣ ꯂꯣꯠꯂꯤꯕꯗꯣ ꯀꯔꯤꯒꯤꯅꯣ? ꯐꯔꯦ, ꯅꯁꯛ ꯑꯗꯣ ꯂꯣꯠꯂꯕꯁꯨ ꯀꯩꯁꯨ ꯀꯥꯏꯗꯦ꯫ ꯑꯗꯣ ꯏꯆꯟ ꯑꯅꯤꯁꯦ ꯀꯔꯝꯕ ꯈꯨꯟꯗꯒꯤ ꯑꯣꯏꯔꯕꯒꯦ?" ꯃꯇꯝ ꯑꯗꯨꯗ ꯂꯩꯍꯥꯎꯅ ꯃꯈꯣꯏꯒꯤ ꯂꯩꯐꯝꯗꯣ ꯍꯥꯏꯔꯝꯃꯤ꯫ ꯃꯆꯥ ꯏꯕꯨꯡꯉꯣꯁꯨ ꯂꯩꯐꯝ ꯑꯗꯣ ꯈꯪꯂꯕꯗ ꯋꯥꯍꯩ ꯑꯃ ꯐꯥꯎꯕ ꯍꯥꯏꯔꯝꯗꯅ ꯈꯨꯗꯛꯇ ꯃꯃꯥꯏ ꯑꯗꯣ ꯂꯩꯗꯨꯅ ꯆꯠꯈꯤꯔꯝꯃꯤ꯫ ꯂꯩꯍꯥꯎ ꯑꯃꯗꯤ ꯇꯝꯐꯥ ꯄꯥꯈꯠꯄꯅ ꯂꯣꯏꯈ꯭ꯔꯦ꯫ ꯃꯔꯝ ꯑꯗꯨꯅ ꯊꯕꯛ ꯑꯗꯣ ꯃꯈꯥ ꯇꯥꯅ ꯁꯨꯈꯤꯗ꯭ꯔꯦ꯫ ꯃꯌꯨꯝꯂꯣꯝꯗ ꯑꯣꯏꯅ ꯈꯣꯡꯂꯩ ꯊꯨꯅ ꯆꯠꯂꯝꯃꯤ꯫ ꯃꯈꯣꯏ ꯑꯅꯤꯅ ꯂꯝꯕꯤꯗ ꯑꯁꯨꯝ ꯂꯥꯛꯂꯤꯉꯩ ꯇꯝꯐꯥꯅ ꯑꯁꯨꯝꯅ ꯍꯥꯏꯔꯛꯏ, "ꯏꯇꯥ ꯂꯩꯍꯥꯎ, ꯃꯆꯥ ꯏꯕꯨꯡꯉꯣꯗꯣ ꯌꯥꯝꯅ ꯁꯥꯎꯈ꯭ꯔꯦ꯫ ꯄꯨꯝꯅꯃꯛ ꯑꯁꯦ ꯅꯇꯥꯅ ꯁꯛ ꯊꯤꯔꯨꯕꯒꯤꯅꯤ꯫ ꯃꯆꯥ ꯏꯕꯨꯡꯉꯣꯅ ꯑꯩꯒꯤ ꯁꯛ ꯎꯠꯂꯛꯇꯕ ꯑꯗꯨꯗ ꯋꯥꯍꯩ ꯑꯃꯠꯇ ꯍꯥꯏꯔꯝꯗꯅ ꯁꯥꯎꯅ ꯆꯠꯈꯤꯕꯅꯤ ꯈꯜꯂꯤ꯫" "ꯏꯇꯥ ꯇꯝꯐꯥ, ꯀꯔꯤꯒꯤ ꯁꯥꯎꯐꯝ ꯊꯣꯛꯀꯦ? ꯑꯗꯨꯒꯤꯗꯃꯛ ꯀꯩꯁꯨ ꯈꯜꯂꯨꯅꯨ꯫ ꯂꯥꯛꯅꯤꯡꯕ ꯂꯥꯛꯁꯅꯨ, ꯊꯦꯡꯅꯕ ꯇꯥꯔꯦꯗꯅ꯫ ꯑꯆꯨꯝꯕꯗꯨꯗꯤ ꯍꯥꯏꯕ ꯇꯥꯔꯦ꯫" ꯑꯁꯨꯝꯅ ꯋꯥꯔꯤ ꯁꯥꯔꯒ ꯂꯥꯛꯄꯅ ꯈꯨꯟꯖꯥꯎꯗ ꯇꯝꯐꯥꯒ ꯊꯦꯡꯅꯈꯤꯕꯤ ꯑꯍꯟ ꯑꯗꯣ ꯉꯁꯤꯁꯨ ꯍꯥꯃꯦꯡ ꯃꯌꯥꯝ ꯍꯣꯏꯗꯨꯅ ꯂꯥꯛꯂꯦ꯫ ꯃꯇꯝ ꯑꯗꯨꯗ ꯃꯈꯣꯏ ꯑꯍꯨꯝ ꯂꯝꯕꯤꯗ ꯊꯦꯡꯅꯔꯝꯃꯤ꯫ ꯑꯍꯟ ꯑꯗꯨꯅ ꯇꯝꯐꯥꯗ ꯑꯁꯨꯝꯅ ꯍꯥꯏꯔꯛꯏ, ꯏꯁꯨꯅꯨꯄꯤ, ꯅꯍꯥꯛꯇꯤ ꯏꯕꯣꯛ ꯍꯣꯏꯗ ꯀꯣꯏꯊꯣꯔꯛꯎ ꯍꯥꯏꯔꯕꯁꯨ ꯀꯣꯏꯊꯣꯔꯛꯇꯦ꯫ ꯏꯕꯣꯛꯅ ꯍꯥꯃꯦꯡ ꯁꯦꯟꯕ ꯆꯠꯄꯗ ꯄꯥꯝꯕꯤ ꯑꯃ ꯊꯦꯡꯅꯔꯛꯏ꯫ ꯍꯥꯏꯔꯤꯕ ꯄꯥꯝꯕꯤ ꯑꯗꯨꯒꯤ ꯃꯅꯥꯁꯤꯡꯗꯣ ꯏꯁꯨꯗ ꯄꯤꯒꯦ ꯈꯟꯗꯨꯅ ꯍꯦꯛꯇꯨꯅ ꯄꯨꯔꯛꯄꯅꯤ꯫ ꯑꯗꯨꯕꯨ ꯏꯁꯨꯗꯤ ꯂꯥꯛꯈꯤꯗ꯭ꯔꯦ꯫ ꯐꯔꯦ, ꯄꯥꯝꯕꯤ ꯑꯗꯨꯒꯤ ꯃꯅꯥꯁꯤꯡꯗꯣ ꯏꯁꯨꯒ ꯎꯅꯔꯤꯉꯩ ꯏꯁꯨꯗ ꯇꯥꯛꯂꯒꯦꯀꯣ꯫ ꯁꯦ ꯁꯦ, ꯌꯦꯡꯉꯨ ꯇꯨ꯫ ꯑꯋꯥꯡꯂꯣꯝꯗ ꯎꯔꯤꯕ ꯑꯉꯧꯕ ꯂꯩ ꯁꯥꯠꯂꯤꯕ ꯄꯥꯝꯕꯤ ꯑꯁꯤꯒꯤ ꯃꯅꯥ ꯈꯔ ꯍꯦꯛꯇꯨꯅ ꯏꯕꯣꯛꯀꯤ ꯅꯥꯛꯇ ꯄꯨꯔꯛꯎ꯫ ꯏꯁꯨꯒꯤ ꯑꯋꯥꯕ ꯃꯥꯏꯊꯣꯡ ꯑꯗꯣ ꯀꯣꯛꯅꯕ ꯏꯕꯣꯛꯅ ꯍꯣꯠꯅꯕꯤꯒꯦ꯫" ꯇꯝꯐꯥꯁꯨ ꯑꯍꯟ ꯑꯁꯤꯅ ꯍꯥꯏꯔꯤꯕꯁꯦ ꯀꯔꯤ ꯃꯔꯝꯒꯤꯅꯣ ꯈꯪꯅꯤꯡꯂꯝꯃꯤ꯫ ꯈꯨꯗꯛ ꯑꯗꯨꯗ ꯇꯝꯐꯥ ꯈꯣꯡꯊꯥꯡ ꯊꯨꯅ ꯊꯥꯡꯗꯨꯅ ꯆꯠꯂꯒ ꯄꯥꯝꯕꯤ ꯑꯗꯨꯒꯤ ꯃꯅꯥ ꯈꯔ ꯍꯦꯛꯄ ꯍꯧꯔꯝꯃꯤ꯫ ꯑꯍꯥꯟꯕ ꯍꯦꯛꯄ ꯃꯇꯝꯗ ꯃꯅꯥ ꯑꯗꯨꯒꯤ ꯃꯍꯤ ꯈꯔ ꯃꯈꯨꯠ ꯈꯨꯅꯝꯗ ꯇꯥꯔꯛꯂꯝꯃꯤ꯫ ꯃꯍꯤ ꯑꯗꯨꯕꯨ ꯑꯃꯨꯛ ꯇꯩꯊꯣꯛꯂꯝꯃꯤ꯫ ꯃꯇꯝ ꯑꯗꯨꯗ ꯇꯝꯐꯥ ꯑꯉꯛꯄ ꯍꯥꯏꯕꯗꯣ ꯑꯣꯏꯈ꯭ꯔꯦ꯫ ꯎꯅꯥ ꯑꯗꯨꯒꯤ ꯃꯍꯤ ꯇꯥꯔꯛꯈꯤꯕ ꯃꯐꯝ ꯑꯗꯣ ꯉꯧꯔꯣꯛ ꯉꯧꯔꯝꯃꯤ꯫ ꯃꯇꯝ ꯑꯗꯨꯗ ꯇꯝꯐꯥ ꯒ꯭ꯌꯥꯟ ꯇꯥꯔꯛꯂꯤ꯫ ꯑꯍꯜ ꯑꯁꯤꯅ ꯑꯩꯒꯤ ꯑꯋꯥꯕꯁꯦ ꯎꯕꯤꯕꯒꯤ ꯑꯋꯥꯕ ꯀꯣꯛꯅꯕ ꯁꯤꯜꯂꯤꯕꯅꯤ ꯍꯥꯏꯅ꯫ ꯄꯥꯝꯕꯤ ꯑꯗꯨꯒꯤ ꯃꯅꯥꯁꯤꯡ ꯑꯗꯣ ꯍꯦꯛꯂꯒ ꯑꯍꯟ ꯑꯗꯨꯒꯤ ꯃꯅꯥꯛꯇ ꯆꯦꯜꯂꯛꯂꯝꯃꯤ, ꯑꯗꯨꯒ ꯃꯅꯥꯁꯤꯡ ꯑꯗꯨꯕꯨ ꯄꯤꯔꯝꯃꯤ꯫ ꯃꯅꯥꯁꯤꯡ ꯑꯗꯣ ꯑꯍꯟ ꯑꯗꯨꯅ ꯂꯧꯔꯒ ꯑꯁꯨꯝꯅ ꯍꯥꯏꯔꯛꯏ, "ꯏꯁꯨꯅꯨꯄꯤ, ꯁꯤꯒꯤ ꯃꯅꯥ ꯑꯁꯦ ꯑꯆꯝꯕ ꯃꯅꯥ ꯅꯠꯇꯦ꯫ ꯏꯕꯣꯛꯈꯣꯏꯅ ꯑꯉꯥꯡ ꯑꯣꯏꯔꯤꯉꯩꯗ ꯃꯅꯥ ꯑꯗꯣ ꯁꯨꯒꯥꯏꯔꯒ ꯇꯩꯔꯤꯕꯅꯤ꯫ ꯀꯨꯆꯨ ꯃꯨꯕꯤ, ꯀꯨꯆꯨ ꯀꯨꯃꯦꯟ ꯊꯣꯛꯇꯕꯁꯨ ꯃꯅꯥ ꯑꯁꯤ ꯁꯨꯒꯥꯏꯔꯒ ꯃꯍꯤ ꯑꯗꯣ ꯅꯨꯃꯤꯠ ꯈꯨꯗꯤꯡꯒꯤ ꯇꯩꯔꯕꯗꯤ ꯀꯨꯆꯨ ꯁꯦꯡꯂꯛꯀꯅꯤ꯫ ꯏꯕꯣꯛꯀ ꯏꯁꯨꯒ ꯑꯍꯥꯟꯕ ꯊꯦꯡꯅꯕ ꯅꯨꯃꯤꯠꯇ ꯏꯕꯣꯛꯅ ꯏꯁꯨ ꯎꯕꯗ ꯏꯁꯨꯒꯤ ꯃꯥꯏꯊꯣꯡꯗ ꯑꯋꯥꯕ ꯃꯥꯏꯊꯣꯡ ꯑꯃ ꯎꯈꯤ꯫ ꯃꯗꯨ ꯀꯣꯛꯍꯟꯅꯤꯡꯕꯒꯤꯅꯤ ꯉꯁꯤ ꯏꯕꯣꯛꯅ ꯇꯥꯛꯂꯤꯕꯁꯦ꯫ ꯃꯅꯥ ꯑꯁꯦ ꯌꯨꯝ ꯌꯧꯕꯒ ꯁꯨꯒꯥꯏꯔꯒ ꯃꯍꯤ ꯑꯗꯣ ꯅꯁꯥ ꯄꯨꯝꯕ ꯇꯩꯌꯨꯀꯣ꯫ ꯐꯔꯦ, ꯅꯣꯏꯁꯨ ꯌꯨꯝ ꯍꯟꯕ ꯊꯦꯡꯈ꯭ꯔꯅꯤ꯫ ꯍꯟꯅꯕ ꯇꯧꯔꯣꯀꯣ, ꯏꯕꯣꯛꯁꯨ ꯆꯠꯂꯒꯦ꯫ ꯑꯗꯣ ꯏꯁꯨꯅꯨꯄꯤ, ꯍꯥꯃꯦꯡ ꯑꯅꯤ ꯑꯗꯣ ꯇꯥꯊꯤ ꯇꯥꯑꯣꯏꯅ ꯇꯧꯕ ꯌꯥꯗꯦꯀꯣ꯫ ꯍꯥꯃꯦꯡ ꯑꯅꯤꯗꯨꯒꯤ ꯃꯄꯥꯅ ꯏꯁꯨꯅ ꯅꯨꯡꯉꯥꯏꯒꯗꯧꯔꯤꯕꯅꯤ꯫" ꯑꯁꯤ ꯍꯥꯏꯔꯝꯂꯒ ꯑꯍꯟ ꯑꯗꯣ ꯍꯥꯃꯦꯡ ꯃꯌꯥꯝꯗꯣ ꯍꯣꯏꯗꯨꯅ ꯃꯌꯨꯝꯂꯣꯝꯗ ꯆꯠꯈꯤꯔꯝꯃꯤ꯫ ꯂꯩꯍꯥꯎꯁꯨ ꯑꯍꯟ ꯑꯗꯨꯅ ꯇꯝꯐꯥꯒꯤ ꯑꯋꯥꯕ ꯀꯣꯛꯄꯤꯕ ꯑꯗꯨꯗ ꯍꯔꯥꯎꯕ ꯍꯥꯏꯕꯗꯣ ꯑꯣꯏꯔꯝꯃꯤ꯫ ꯑꯁꯨꯝꯅ ꯃꯈꯣꯏ ꯑꯅꯤꯁꯨ ꯂꯦꯞꯇꯅ ꯂꯥꯛꯄꯅ ꯃꯈꯨꯜ ꯌꯧꯔꯛꯂꯝꯃꯤ꯫ ꯃꯌꯨꯝ ꯍꯦꯛ ꯌꯧꯕꯒ ꯂꯩꯍꯥꯎꯒ ꯃꯈꯣꯏ ꯑꯅꯤ ꯆꯪꯗꯨꯅ ꯃꯅꯥ ꯑꯗꯨꯕꯨ ꯁꯨꯝꯕꯟꯗ ꯍꯥꯞꯇꯨꯅ ꯁꯨꯔꯝꯃꯤ꯫ ꯑꯗꯨꯒꯤ ꯃꯇꯨꯡ ꯃꯍꯤ ꯃꯌꯥꯝꯗꯣ ꯃꯁꯥ ꯄꯨꯝꯕ ꯇꯩꯔꯝꯃꯤ꯫ ꯉꯥꯏꯍꯥꯛ ꯂꯩꯔꯒ ꯃꯁꯥ ꯄꯨꯝꯕ ꯑꯃꯨꯛ ꯆꯥꯝꯊꯣꯛꯂꯝꯃꯤ꯫ ꯃꯇꯝ ꯑꯗꯨꯗ ꯇꯝꯐꯥꯒꯤ ꯍꯥꯟꯅꯒꯤ ꯀꯨꯆꯨ ꯑꯗꯨꯗꯒꯤ ꯈꯔ ꯉꯥꯟꯊꯣꯔꯛꯂꯦ꯫ ꯇꯝꯐꯥꯒꯤ ꯍꯔꯥꯎꯕ ꯃꯇꯧ ꯎꯕꯗ ꯂꯩꯍꯥꯎꯁꯨ ꯍꯔꯥꯎꯔꯝꯃꯤ꯫ ꯉꯥꯏꯍꯥꯛꯇꯤ ꯂꯩꯍꯥꯎꯒꯤ ꯃꯃꯥ ꯅꯥꯔꯤ ꯍꯥꯏꯕꯒ ꯀꯥꯎꯕ ꯃꯈꯩ ꯃꯇꯥꯒꯤ ꯍꯔꯥꯎꯕꯗ ꯁꯔꯨꯛ ꯌꯥꯔꯝꯃꯤ꯫ ꯂꯩꯍꯥꯎ ꯋꯥꯈꯜ ꯈꯪꯂꯥꯛ ꯂꯥꯛꯇꯨꯅ ꯇꯝꯐꯥꯗ ꯆꯠꯂꯒꯦ ꯍꯥꯏꯔꯝꯂꯒ ꯃꯌꯨꯝꯗ ꯆꯠꯈꯤꯔꯝꯃꯤ꯫ ꯇꯝꯐꯥꯁꯨ ꯅꯨꯡꯗꯥꯡꯒꯤ ꯆꯥꯛ ꯊꯣꯡꯕ ꯂꯣꯏꯕꯒ ꯂꯩꯍꯥꯎ ꯍꯣꯏꯗ ꯑꯍꯤꯡ ꯂꯦꯛꯃꯤꯟꯅꯔꯨꯒꯦ, ꯂꯩꯍꯥꯎꯒꯤ ꯃꯃꯥꯁꯨ ꯅꯥꯕꯅꯤꯅ ꯍꯥꯏꯗꯨꯅ ꯃꯃꯥ ꯃꯄꯥꯗ ꯇꯝꯐꯥꯅ ꯍꯥꯏꯔꯝꯃꯤ꯫ ꯇꯝꯐꯥꯒꯤ ꯃꯃꯥꯅꯁꯨ ꯍꯣꯏ ꯍꯥꯏꯅ ꯌꯥꯔꯝꯃꯤ꯫ ꯑꯁꯨꯝꯅ ꯆꯥꯛ ꯆꯥꯛꯈꯨꯝ ꯈꯔ ꯊꯟꯕꯣꯏ ꯊꯟꯗꯕꯣꯏ ꯆꯥꯔꯕ ꯃꯇꯨꯡ ꯂꯩꯍꯥꯎ ꯍꯣꯏꯗ ꯆꯠꯂꯝꯃꯤ꯫ ꯂꯩꯍꯥꯎꯁꯨ ꯆꯥꯛ ꯆꯥꯕ ꯇꯣꯛꯂꯗꯨꯅ ꯃꯃꯥꯒꯤ ꯅꯥꯛꯇ ꯁꯦꯕꯥ ꯇꯧꯔꯝꯃꯤ꯫ ꯇꯝꯐꯥꯁꯨ ꯂꯩꯍꯥꯎꯒꯤ ꯃꯅꯥꯛ ꯆꯪꯗꯨꯅ ꯃꯃꯥꯒꯤ ꯁꯦꯕꯥ ꯇꯧꯕ ꯃꯇꯦꯡ ꯄꯥꯡꯂꯝꯃꯤ꯫ ꯂꯩꯍꯥꯎꯒꯤ ꯃꯃꯥꯅ ꯇꯝꯐꯥ ꯎꯕꯗ ꯅꯨꯡꯁꯤꯅ ꯌꯦꯡꯖꯩ꯫ ꯑꯁꯨꯝꯅ ꯃꯊꯪꯒꯤ ꯅꯨꯃꯤꯠꯇꯁꯨ ꯃꯅꯥ ꯑꯗꯣ ꯑꯃꯨꯛ ꯁꯨꯒꯥꯏꯔꯒ ꯇꯩꯔꯝꯃꯤ꯫ ꯑꯁꯨꯝꯅ ꯊꯥꯕꯨꯝ ꯑꯃꯒꯤ ꯃꯇꯨꯡ ꯇꯝꯐꯥꯒꯤ ꯁꯛꯇꯝ ꯑꯗꯣ ꯂꯥꯏꯒꯤ ꯃꯆꯥꯒꯨꯝꯅ ꯐꯖꯕ ꯍꯥꯏꯕꯗꯣ ꯑꯣꯏꯔꯛꯂꯦ꯫ ꯈꯨꯜ ꯑꯗꯨꯒꯤ ꯂꯩꯁꯥꯕꯤ ꯃꯌꯥꯝꯗꯣ ꯍꯧꯖꯤꯛꯇꯤ ꯇꯝꯐꯥ ꯎꯕꯗ ꯂꯩ ꯂꯩꯗꯨꯅ ꯆꯠꯅꯔꯤ꯫ ꯃꯇꯝ ꯑꯁꯤꯗ ꯇꯝꯐꯥ ꯍꯔꯥꯎꯕꯒꯤ ꯉꯝꯈꯩ ꯂꯩꯈꯤꯗ꯭ꯔꯦ꯫ ꯍꯧꯖꯤꯛꯇꯤ ꯍꯥꯃꯦꯡꯗꯨꯁꯨ ꯃꯆꯥ ꯄꯣꯛꯀꯗꯧꯔꯦ꯫ ꯃꯇꯥꯡ ꯑꯁꯤꯗ ꯂꯩꯍꯥꯎ ꯑꯃꯗꯤ ꯇꯝꯐꯥ ꯑꯍꯟ ꯑꯗꯨꯒꯤ ꯃꯅꯥꯛꯇ ꯆꯠꯇꯨꯅ ꯑꯉꯝꯕ ꯈꯔ ꯀꯠꯂꯝꯃꯤ꯫ ꯑꯁꯨꯝꯅ ꯃꯌꯨꯝ ꯍꯜꯂꯛꯄꯒꯤ ꯂꯝꯕꯤꯗ ꯄꯥꯝꯕꯤ ꯑꯗꯨꯒꯤ ꯃꯅꯥ ꯈꯔ ꯍꯦꯛꯂꯛꯇꯨꯅ ꯂꯩꯍꯥꯎ ꯑꯃꯗꯤ ꯇꯝꯐꯥ ꯃꯁꯥ ꯄꯨꯝꯕ ꯇꯩꯗꯨꯅ ꯏꯔꯨꯖꯔꯝꯃꯤ꯫ ꯑꯁꯨꯝꯅ ꯅꯨꯃꯤꯠ ꯈꯔꯅꯤꯒꯤ ꯃꯇꯨꯡ ꯍꯥꯃꯦꯡ ꯑꯗꯣ ꯃꯆꯥ ꯄꯣꯛꯂꯦ꯫ ꯍꯥꯃꯦꯡ ꯑꯁꯤꯁꯨ ꯑꯆꯝꯕ ꯍꯥꯃꯦꯡ ꯅꯠꯇꯕꯅ ꯍꯥꯃꯦꯡ ꯃꯁꯤꯡ ꯌꯥꯝꯅ ꯄꯣꯛꯂꯝꯃꯤ꯫ ꯍꯥꯃꯦꯡ ꯃꯆꯥ ꯂꯥꯕ ꯑꯃꯒ ꯑꯃꯣꯝ ꯑꯃꯒ ꯂꯩꯍꯥꯎꯗ ꯈꯨꯗꯣꯜ ꯇꯝꯂꯝꯃꯤ꯫ ꯍꯥꯃꯦꯡ ꯃꯆꯥ ꯃꯌꯥꯝ ꯑꯗꯣ ꯌꯣꯟꯕꯗ ꯑꯉꯛꯄ ꯐꯪꯅ ꯁꯦꯜ ꯃꯌꯥꯝ ꯑꯃ ꯐꯪꯂꯝꯃꯤ꯫ ꯃꯇꯥꯡ ꯑꯁꯤꯗ ꯅꯤꯡꯊꯧꯒꯤ ꯃꯆꯥ ꯏꯕꯨꯡꯉꯣꯁꯨ ꯃꯤꯄꯨꯜ ꯈꯨꯜ ꯍꯥꯏꯔꯤꯕ ꯈꯨꯜ ꯑꯁꯤꯗ ꯃꯅꯥꯏ ꯃꯁꯦꯜ ꯀꯌꯥꯒ ꯂꯣꯏꯅꯗꯨꯅ ꯂꯥꯛꯂꯝꯃꯤ꯫ ꯑꯗꯨꯒ ꯈꯨꯟꯖꯥ ꯑꯃꯗ ꯂꯩꯍꯥꯎ ꯑꯃꯗꯤ ꯇꯝꯐꯥꯒꯤ ꯃꯌꯨꯝ ꯍꯪꯂꯝꯃꯤ꯫ ꯃꯇꯝ ꯑꯗꯨꯗ ꯇꯝꯐꯥꯒ ꯂꯩꯍꯥꯎꯒꯗꯤ ꯍꯥꯃꯦꯡ ꯁꯦꯟꯅꯕ ꯑꯣꯏꯅ ꯎꯍꯩ ꯄꯥꯝꯕꯤ ꯑꯃꯒꯤ ꯃꯈꯥꯗ ꯐꯝꯂꯒ ꯅꯣꯛ ꯅꯣꯛꯇꯨꯅ ꯋꯥꯔꯤ ꯁꯥꯟꯅꯩ, ꯍꯩꯁꯨ ꯆꯥꯔꯤ꯫ ꯃꯆꯥ ꯏꯕꯨꯡꯉꯣꯁꯨ ꯃꯈꯣꯏꯅ ꯎꯍꯩ ꯆꯥꯔꯤꯕ ꯂꯝꯕꯤ ꯑꯗꯣꯝꯗ ꯊꯣꯛꯂꯛꯇꯨꯅ ꯂꯥꯛꯂꯝꯃꯤ꯫ ꯃꯇꯝ ꯑꯗꯨꯗ ꯁꯛꯍꯦꯟꯕꯤ ꯅꯨꯖꯥ ꯑꯅꯤꯅ ꯅꯣꯛ ꯅꯣꯛꯇꯨꯅ ꯍꯩ ꯆꯥꯔꯤꯕꯗꯣ ꯎꯔꯝꯃꯤ꯫ ꯑꯗꯨꯕꯨ ꯎꯔꯨꯕ ꯃꯤꯀꯨꯞꯇ ꯃꯆꯥ ꯏꯕꯨꯡꯉꯣ ꯆꯥꯝꯕꯗꯤ ꯃꯤꯠꯐꯝ ꯍꯣꯡꯗꯅ ꯌꯦꯡꯗꯨꯅ ꯂꯩꯔꯝꯃꯤ꯫ ꯈꯔ ꯆꯪꯂꯛꯂꯕ ꯃꯇꯨꯡ ꯃꯆꯥ ꯏꯕꯨꯡꯉꯣꯅ ꯂꯩꯍꯥꯎꯒꯤ ꯁꯛꯇꯝ ꯑꯗꯣ ꯅꯤꯡꯁꯤꯡꯂꯛꯈꯤ꯫ ꯃꯆꯥ ꯏꯕꯨꯡꯉꯣꯅ ꯂꯩꯍꯥꯎ ꯑꯃꯗꯤ ꯇꯝꯐꯥꯒꯤ ꯃꯅꯥꯛꯇ ꯆꯪꯂꯛꯂꯒ ꯑꯁꯨꯝꯅ ꯍꯥꯏꯔꯛꯏ, "ꯏꯆꯟ ꯑꯅꯤꯁꯦ ꯅꯠꯇ꯭ꯔꯥ ꯅꯣꯡꯃ ꯀꯩꯊꯦꯜꯗ ꯊꯦꯡꯅꯈꯤꯕꯗꯣ?" ꯃꯇꯝ ꯑꯗꯨꯗ ꯂꯩꯍꯥꯎꯅ, "ꯍꯣꯏ, ꯃꯥꯅꯤ꯫" ꯃꯇꯝ ꯑꯗꯨꯗ ꯃꯆꯥ ꯏꯕꯨꯡꯉꯣꯅ ꯈꯟꯖꯩ, "ꯑꯣ, ꯅꯨꯃꯤꯠꯇꯨꯗ ꯇꯝꯐꯥꯅ ꯃꯥꯏ ꯈꯨꯝꯈꯤꯕ ꯑꯁꯤꯒꯤ ꯃꯔꯝꯗꯤ ꯃꯍꯥꯛꯀꯤ ꯐꯖꯕ ꯁꯛꯇꯝ ꯑꯁꯤꯕꯨ ꯎꯍꯟꯅꯤꯡꯗꯕꯒꯤ ꯑꯣꯏꯔꯦꯀꯣ꯫ ꯀꯔꯤꯒꯨꯝꯕ ꯅꯨꯃꯤꯠꯇꯨꯗ ꯅꯍꯥꯛꯀꯤ ꯁꯛꯇꯝ ꯑꯁꯦ ꯎꯔꯝꯕ ꯊꯣꯛꯂꯕ ꯑꯩꯒꯤ ꯄꯨꯟꯁꯤꯗꯤ ꯑꯉꯥꯎꯕ ꯍꯥꯏꯕꯗꯣ ꯑꯣꯏꯔꯝꯒꯅꯤꯀꯣ꯫ ꯊꯥꯒꯠꯆꯔꯤ ꯇꯥꯏꯕꯪ ꯃꯄꯨꯕꯨ", ꯑꯁꯨꯝ ꯍꯥꯏꯅ ꯋꯥꯈꯜꯗ ꯈꯟꯖꯔꯝꯃꯤ꯫ ꯃꯆꯥ ꯏꯕꯨꯡꯉꯣꯅ ꯃꯈꯥ ꯇꯥꯔꯛꯏ, "ꯅꯨꯃꯤꯠꯇꯨꯗ ꯑꯩꯅ ꯋꯥꯍꯩ ꯑꯃꯠꯇ ꯍꯥꯏꯔꯝꯗꯅ ꯍꯟꯈꯤꯕꯗꯣ ꯂꯥꯟꯅ ꯈꯟꯕꯤꯅꯨꯀꯣ꯫ ꯅꯨꯃꯤꯠꯇꯣ ꯑꯩ ꯏꯆꯟ ꯑꯅꯤꯒꯤ ꯃꯇꯦꯡ ꯄꯥꯡꯅꯤꯡꯗꯨꯅ ꯀꯣꯅꯨꯡꯗ ꯈꯣꯡꯂꯩ ꯊꯨꯅ ꯍꯟꯖꯕꯅꯤ꯫ ꯀꯣꯅꯨꯡꯗꯒꯤ ꯅꯈꯣꯏ ꯑꯅꯤꯗ ꯄꯤꯅꯕ ꯁꯅꯥ ꯂꯨꯄꯥ ꯆꯦꯡ ꯆꯥꯛ ꯀꯌꯥ ꯑꯃ ꯄꯨꯖꯔꯛꯈꯤ꯫ ꯑꯗꯨꯕꯨ ꯏꯆꯟ ꯑꯅꯤꯗꯤ ꯊꯦꯡꯅꯈꯤꯗ꯭ꯔꯦ꯫ ꯏꯆꯜ ꯑꯅꯤꯒꯤ ꯈꯨꯜ ꯑꯁꯤꯗ ꯆꯠꯀꯦ ꯀꯌꯥꯔꯛꯁꯨ ꯍꯣꯠꯅꯈꯤ, ꯑꯗꯨꯕꯨ ꯑꯇꯣꯞꯄ ꯂꯩꯕꯥꯛꯇ ꯆꯠꯇ ꯌꯥꯗꯕ ꯊꯕꯛ ꯈꯔ ꯆꯠꯂꯨꯕꯗꯒꯤ ꯂꯥꯛꯄ ꯉꯝꯈꯤꯗ꯭ꯔꯦ꯫ ꯑꯗꯣ ꯏꯆꯟ ꯂꯩꯍꯥꯎ, ꯅꯍꯥꯛꯀꯤ ꯅꯇꯥ ꯇꯝꯐꯥꯁꯦ ꯑꯩꯉꯣꯟꯗ ꯄꯤꯅꯕꯤꯔꯣ, ꯑꯩꯒꯤ ꯇꯥꯂꯣꯏ ꯑꯣꯏꯖꯔꯒꯦ꯫" ꯃꯇꯝ ꯑꯗꯨꯗ ꯇꯝꯐꯥ ꯁ꯭ꯋꯥꯏ ꯂꯥꯎꯔꯝꯃꯤ꯫ ꯄꯨꯟꯁꯤꯒꯤ ꯑꯍꯥꯟꯕꯅꯤ ꯑꯁꯨꯝꯅ ꯅꯨꯄꯥꯅ ꯍꯥꯏꯔꯛꯄꯁꯦ꯫ ꯃꯇꯝ ꯑꯗꯨꯗ ꯂꯩꯍꯥꯎꯅ ꯑꯁꯨꯝꯅ ꯈꯨꯝꯂꯛꯏ, "ꯃꯆꯥ ꯏꯕꯨꯡꯉꯣ, ꯅꯅꯥꯏꯅ ꯃꯗꯨ ꯉꯝꯕ ꯏꯇꯤꯛ ꯅꯠꯇꯦ꯫ ꯏꯇꯥꯒꯤ ꯏꯃꯥ ꯑꯃꯗꯤ ꯄꯥꯕꯨꯡꯗ ꯋꯥꯐꯝ ꯑꯗꯣ ꯍꯧꯗꯣꯛꯄꯤꯌꯨ꯫" ꯑꯁꯤ ꯍꯥꯏꯔꯝꯂꯒ ꯃꯌꯨꯝ ꯇꯝꯅ ꯆꯦꯟꯈꯤꯔꯝꯃꯤ꯫ ꯃꯆꯥ ꯏꯕꯨꯡꯉꯣꯁꯨ ꯅꯨꯄꯤ ꯑꯅꯤꯗꯨꯒꯤ ꯃꯌꯨꯝꯗ ꯆꯪꯂꯝꯗꯅ ꯀꯣꯅꯨꯡꯗ ꯍꯟꯗꯨꯅ ꯃꯄꯥ ꯅꯤꯡꯊꯧꯗ ꯃꯍꯥꯛꯀꯤ ꯑꯄꯥꯝꯕ ꯄꯨꯝꯕ ꯂꯣꯏꯅ ꯍꯥꯏꯔꯝꯃꯤ꯫ ꯃꯄꯥ ꯅꯤꯡꯊꯧꯅꯁꯨ ꯃꯆꯥꯒꯤ ꯑꯄꯥꯝꯕ ꯑꯗꯨꯃꯛ ꯄꯥꯡꯊꯣꯛꯂꯝꯃꯤ꯫ ꯃꯊꯪꯒꯤ ꯅꯨꯃꯤꯠꯇ ꯃꯄꯥ ꯅꯤꯡꯊꯧ ꯑꯃꯗꯤ ꯃꯆꯥ ꯏꯕꯨꯡꯉꯣꯒ ꯂꯣꯏꯅꯅ ꯀꯣꯅꯨꯡꯒꯤ ꯐꯝꯅꯥꯏꯕ ꯃꯌꯥꯝ ꯄꯨꯔꯛꯇꯨꯅ ꯇꯝꯐꯥꯕꯨ ꯃꯃꯧ ꯑꯣꯏꯖꯔꯒꯦ ꯍꯥꯏꯔꯝꯃꯤ꯫ ꯇꯝꯐꯥꯒꯤ ꯃꯃꯥ ꯃꯄꯥꯅꯁꯨ ꯍꯔꯥꯎꯅ ꯌꯥꯔꯝꯃꯤ꯫ ꯑꯁꯨꯝꯅ ꯃꯆꯥ ꯏꯕꯨꯡꯉꯣ ꯑꯃꯗꯤ ꯇꯝꯐꯥ ꯆꯥꯎꯅ ꯂꯨꯍꯣꯡꯂꯝꯃꯤ꯫ ꯑꯗꯨꯒꯤ ꯃꯇꯨꯡ ꯃꯇꯝ ꯈꯔ ꯂꯩꯔꯒ ꯃꯇꯥ ꯂꯩꯍꯥꯎꯁꯨ ꯐꯝꯅꯥꯏꯕ ꯑꯃꯒꯤ ꯃꯆꯥꯅꯨꯄꯥꯒ ꯍꯥꯏꯅ ꯁꯤꯡꯅꯔꯒ ꯂꯨꯍꯣꯡꯗꯨꯅ ꯃꯇꯥ ꯑꯅꯤꯗꯣ ꯃꯍꯧꯁꯥꯒꯨꯝꯅ ꯅꯨꯡꯁꯤꯅꯅ ꯅꯨꯡꯉꯥꯏꯅ ꯀꯣꯅꯨꯡ ꯑꯗꯨꯗ ꯂꯩꯃꯤꯟꯅꯔꯝꯃꯤ꯫ ꯁꯣꯏꯅꯥꯏꯕ ꯃꯃꯥ ꯃꯄꯥꯁꯨ ꯀꯣꯅꯨꯡꯗ ꯊꯝꯕꯤꯔꯝꯃꯤ꯫ ꯑꯁꯨꯝꯅ ꯃꯤꯉꯣꯟꯗ ꯂꯥꯟꯖꯗꯕ ꯀꯥꯏꯖꯗꯕ ꯁꯛꯊꯤꯕꯤ ꯂꯥꯏꯔꯕꯤ ꯇꯝꯐꯥꯗꯣ ꯂꯥꯏꯒꯤ ꯅꯣꯡꯗꯝꯗꯒꯤ ꯂꯥꯏꯔꯦꯝꯕꯤꯒꯨꯝ ꯅꯤꯡꯊꯤꯈꯤꯗꯨꯅ ꯂꯩꯕꯥꯛꯀꯤ ꯃꯆꯥ ꯏꯕꯨꯡꯉꯣꯒꯤ ꯇꯥꯂꯣꯏ ꯑꯣꯏꯈꯤ꯫